ꯑꯁꯣꯏ ꯑꯉꯥꯝ ꯌꯥꯎꯔꯁꯨ ꯉꯥꯛꯄꯤꯒꯅꯤ꯫ ꯋꯥꯔꯤ ꯃꯆꯥꯁꯤꯒꯤ ꯃꯃꯤꯡ "ꯂꯩꯀꯪꯗꯁꯨ ꯁꯅꯥ ꯊꯝꯕꯥꯜ ꯁꯥꯠꯂꯤ"꯫ ꯃꯅꯥꯛ ꯅꯛꯄ ꯁꯍꯔꯒꯤ ꯃꯦꯗꯤꯀꯦꯜ ꯀꯣꯂꯦꯖꯇ ꯅꯤꯡꯊꯦꯝ ꯗꯥꯛꯇꯔ ꯇꯝꯂꯤ꯫ ꯃꯤꯁꯇ꯭ꯔꯤ ꯁꯨꯔꯝꯕ ꯃꯄꯥꯕꯨꯡꯅ ꯂꯩꯈꯤꯗ꯭ꯔꯕꯗ, ꯃꯁꯥ ꯁꯣꯟꯖꯕꯤ ꯂꯥꯏꯔꯕꯤ ꯃꯃꯥꯅ ꯋꯥꯅ ꯍꯣꯠꯅꯖꯗꯨꯅ ꯂꯥꯏꯔꯤꯛ ꯐꯅ ꯍꯧꯔꯛꯈꯤꯕ ꯃꯆꯥꯕꯨ ꯉꯥꯛꯂꯧ ꯄꯤꯗꯨꯅ ꯂꯥꯛꯏ꯫ ꯃꯄꯨꯔꯣꯏꯕꯅ ꯇꯨꯡꯁꯤꯜꯂꯝꯕ ꯁꯦꯜ ꯈꯔꯒ ꯃꯍꯥꯛ ꯃꯁꯥꯅ ꯇꯥꯟꯖꯕ ꯁꯦꯟꯐꯝꯒ ꯀꯣꯟꯅꯅ ꯁꯤꯟꯗꯨꯅ꯫ ꯑꯔꯣꯏꯕ ꯆꯍꯤꯗꯅꯤ꯫ ꯊꯥꯛ ꯑꯃꯠꯇꯗ ꯇꯝꯃꯤꯟꯅꯔꯤꯕꯁꯤꯡꯗꯨ ꯃꯈꯣꯏ ꯀꯨꯝꯁꯤꯗꯤ ꯆꯥꯛ ꯆꯥꯃꯤꯟꯅꯁꯤ ꯍꯥꯏꯗꯨꯅ ꯂꯥꯡꯈꯠꯄ ꯍꯧꯏ꯫ ꯍꯟꯗꯛꯀꯤꯁꯦ ꯃꯇꯥ ꯆꯥꯕ ꯃꯇꯥꯡ ꯑꯃꯅꯤ ꯍꯥꯏꯅ ꯅꯤꯡꯊꯦꯝꯅ ꯈꯜꯂꯤ꯫ ꯃꯈꯣꯏ ꯃꯌꯥꯝ ꯊꯕꯛ ꯁꯤꯟꯗꯣꯛꯅꯩ꯫ ꯉꯥ ꯂꯩꯕꯒꯤ ꯊꯕꯛꯇꯨ ꯅꯤꯡꯊꯦꯝꯅ ꯃꯍꯥꯛ ꯇꯧꯖꯒꯦ ꯍꯥꯏꯗꯨꯅ ꯀꯩꯊꯦꯜꯗ ꯆꯠꯂꯤ꯫ ꯆꯠꯃꯤꯟꯅꯔꯨꯁꯤ ꯍꯥꯏꯗꯨꯅ ꯃꯍꯥꯛꯀ ꯈꯔ ꯍꯦꯟꯅ ꯇꯤꯟꯅꯖꯕ ꯁꯅꯥꯇꯣꯝꯕꯤꯕꯨ ꯄꯨꯖꯝꯃꯤ꯫ ꯕꯤꯔꯤ, ꯍꯨꯃꯥꯡ, ꯑꯄꯨꯝ ꯑꯁꯥ ꯑꯃꯁꯨꯡ ꯉꯥꯍꯤꯡ ꯃꯅꯝ ꯆꯦꯟꯕ ꯅꯤꯄꯥꯅ ꯁꯧ ꯁꯥꯕ ꯃꯤꯔꯛꯇꯨꯗ ꯅꯨꯄꯤ ꯃꯥꯅ ꯇꯔꯛ ꯇꯔꯛ ꯍꯩꯅꯔꯣꯏ ꯍꯥꯏꯅ ꯍꯥꯏꯖꯔꯕꯁꯨ, ꯃꯔꯛ ꯃꯔꯛꯇ ꯉꯥꯔꯛꯇ ꯀꯨꯝꯍꯩ ꯌꯦꯡꯕꯁꯨ ꯐꯕꯅꯤ, ꯅꯪꯕꯨ ꯐꯥꯗꯨꯅꯗꯤ ꯊꯝꯍꯧꯔꯣꯏꯗꯅ ꯍꯥꯏꯕꯗꯒꯤ ꯁꯅꯥꯇꯣꯝꯕꯤꯁꯨ ꯌꯥꯖꯔꯦ꯫ ꯑꯃ ꯑꯃꯕꯨ ꯑꯣꯏꯔꯕꯁꯨ ꯃꯍꯥꯛ ꯃꯁꯥꯃꯛ ꯅꯤꯡꯊꯦꯝꯒ ꯆꯠꯃꯤꯟꯅꯕ ꯍꯥꯏꯕꯁꯤꯃꯛꯇꯕꯨ ꯄꯥꯝꯖꯩ꯫ ꯏꯍꯥꯟ ꯍꯥꯟꯅ ꯉꯥ ꯃꯆꯥ ꯈꯔ ꯂꯩꯔꯒ ꯉꯥ ꯃꯆꯥ ꯁꯦꯝꯗꯨꯅꯇ ꯁꯦꯜ ꯇꯥꯟꯖꯕꯤ ꯅꯨꯄꯤ ꯈꯔ ꯐꯝꯂꯤꯕꯗꯨꯒꯤ ꯑꯃꯈꯛꯇ, "ꯏꯃꯥ, ꯑꯩꯈꯣꯏꯒ ꯇꯝꯃꯤꯟꯅꯕ ꯃꯌꯥꯝ ꯆꯥꯛ ꯆꯥꯅꯕꯒꯤꯅꯤ" ꯍꯥꯏꯅ ꯄꯤꯁꯜꯂꯝꯂꯒ ꯉꯥ ꯑꯆꯧꯕ ꯌꯦꯡꯕ ꯍꯧꯏ꯫ ꯅꯨꯄꯤ ꯑꯃꯅ ꯉꯥꯔꯛꯇ ꯎꯕꯗ ꯂꯩꯔꯤꯕ ꯖꯣꯜꯂꯤꯕ ꯃꯤꯇꯣꯞ ꯅꯨꯄꯥ ꯅꯨꯄꯤ ꯑꯌꯥꯝꯕꯅ ꯂꯣꯟꯅ ꯅꯠꯇ꯭ꯔꯒ ꯐꯣꯡꯅ ꯃꯌꯥ ꯀꯥꯅ ꯌꯦꯡꯂꯛꯄꯒꯤ ꯃꯑꯣꯡꯗꯨ ꯑꯍꯥꯟꯕꯗ ꯁꯅꯥꯇꯣꯝꯕꯤ ꯍꯩꯅꯗ꯭ꯔꯕꯁꯨ, ꯉꯥꯏꯍꯥꯛ ꯃꯇꯨꯡꯗꯗꯤ ꯊꯧꯁꯥꯕꯤꯔꯨꯗ꯭ꯔꯦ꯫ ꯅꯤꯡꯊꯦꯝꯒ ꯂꯣꯏꯅꯕꯒꯤ ꯅꯨꯡꯉꯥꯏꯕꯗꯨꯅ ꯅꯝꯍꯠꯈ꯭ꯔꯦ꯫ ꯂꯩꯕ ꯂꯣꯏꯁꯤꯜꯂꯕꯗ ꯁꯦꯝꯍꯜꯂꯝꯕ ꯉꯥ ꯃꯆꯥꯗꯨ ꯂꯧꯔꯒ ꯁꯅꯥꯇꯣꯝꯕꯤꯗ ꯄꯥꯏꯍꯜꯂꯤ꯫ ꯑꯁꯦꯝꯃꯜ ꯄꯩꯁꯥꯗꯨ ꯂꯧꯅ ꯂꯧꯅ ꯃꯀꯣꯛ ꯈꯨꯝꯂꯕꯤ ꯅꯨꯄꯤꯗꯨꯅ ꯃꯩꯇꯩꯂꯣꯟꯗ ꯍꯪꯂꯛꯏ, "ꯏꯕꯦꯝꯃ, ꯁꯤꯗꯤ ꯀꯅꯥꯅꯣ?" ꯑꯗꯨꯒ ꯁꯅꯥꯇꯣꯝꯕꯤꯗ ꯃꯨꯟꯅ ꯌꯦꯡꯉꯤ꯫ ꯉꯥꯏꯍꯥꯛꯀꯤ ꯃꯃꯥꯡꯗ ꯎꯈꯤꯕꯗꯨ ꯍꯧꯖꯤꯛꯇꯤ ꯐꯖꯅ ꯌꯦꯡꯂꯦ꯫ ꯅꯤꯡꯊꯦꯝꯅ "ꯑꯩꯈꯣꯏ ꯇꯝꯃꯤꯟꯅꯕꯅꯤ" ꯍꯥꯏꯔꯝꯂꯒ ꯊꯣꯔꯛꯂꯦ꯫ ꯂꯝꯕꯤꯗ ꯆꯠꯅ ꯆꯠꯅ ꯁꯅꯥꯇꯣꯝꯕꯤꯅ ꯍꯪꯉꯤ, "ꯀꯅꯥꯅꯣ ꯅꯨꯄꯤꯗꯨꯕꯨ ꯌꯥꯝ ꯃꯨꯟꯅ ꯌꯦꯡꯉꯤ ꯍꯥꯏꯕꯤ?" ꯅꯤꯡꯊꯦꯝ ꯇꯦꯟꯅ ꯈꯨꯝꯃꯤ, "ꯃꯃꯧ ꯑꯣꯏꯅꯤꯡꯗꯨꯅ ꯌꯦꯡꯕ ꯑꯣꯏꯔꯤꯅꯤ꯫" ꯁꯅꯥꯇꯣꯝꯕꯤꯅ ꯈꯨꯝꯃꯤ, "ꯏꯁ, ꯐꯥꯒꯤꯒ ꯇꯧꯔꯛꯀꯅꯨꯁꯦ꯫" ꯅꯤꯡꯊꯦꯝꯅ ꯈꯨꯝꯃꯤ, "ꯑꯩꯕꯨ ꯅꯣꯡꯃꯇꯪ ꯐꯥꯒꯤ ꯇꯧꯈ꯭ꯔꯕ꯭ꯔꯅꯦ?" ꯍꯥꯏꯔꯒ ꯂꯣꯟꯅ ꯁꯅꯥꯇꯣꯝꯕꯤꯗ ꯌꯦꯡꯉꯤ꯫ ꯁꯅꯥꯇꯣꯝꯕꯤ ꯁꯛꯐꯝ ꯍꯟꯖꯤꯟꯈꯤ꯫ ꯋꯥ ꯊꯣꯏꯅ ꯉꯥꯡꯅꯗꯅ ꯃꯈꯣꯏ ꯑꯅꯤ ꯍꯜꯂꯛꯈꯤ꯫ ꯍꯥꯟꯅꯒꯨꯝ ꯃꯈꯣꯏ ꯑꯅꯤ ꯋꯥꯔꯤ ꯁꯥꯟꯅꯕꯗꯨ ꯉꯁꯤꯗꯤ ꯃꯔꯣꯜ ꯊꯣꯏꯅ ꯊꯣꯛꯅꯈꯤꯗ꯭ꯔꯦ꯫ ꯆꯥꯛ ꯆꯥꯅꯕꯗꯨ ꯃꯌꯥꯝ ꯅꯣꯛꯈꯤꯗꯨꯅ ꯍꯔꯥꯎ ꯇꯌꯥꯝꯅ ꯂꯣꯏꯁꯤꯟꯈ꯭ꯔꯦ꯫ ꯑꯗꯨꯕꯨ ꯅꯤꯡꯊꯦꯝꯒꯤ ꯃꯤꯠꯌꯦꯡꯗ ꯁꯅꯥꯇꯣꯝꯕꯤꯁꯦ ꯇꯨꯐꯛ ꯇꯨꯐꯥꯏ ꯆꯟꯕꯗꯧꯅ ꯎꯔꯤ꯫ ꯃꯌꯨꯝꯗ ꯍꯜꯂꯛꯂꯒ ꯃꯃꯥꯗ ꯅꯨꯃꯤꯗꯥꯡꯒꯤ ꯆꯥꯛ ꯆꯥꯔꯔꯣꯏ ꯍꯥꯏꯔꯝꯂꯒ ꯉꯟꯇꯥꯅ ꯐꯃꯨꯡꯗ ꯆꯪꯈꯤ꯫ ꯋꯥꯈꯜ ꯂꯩꯇꯥꯐꯝ ꯈꯪꯗꯦ꯫ ꯁꯅꯥꯇꯣꯝꯕꯤꯒꯤ ꯃꯔꯝꯗ ꯈꯟꯕꯗ ꯑꯍꯤꯡ ꯆꯨꯞꯄ ꯍꯟꯖꯤꯜ ꯍꯟꯖꯤꯜ ꯌꯥꯑꯣꯜ ꯃꯁꯤꯡ ꯁꯨꯅ ꯂꯦꯜꯂꯤ꯫ ꯃꯑꯣꯜ ꯃꯑꯣꯜ ꯈꯜꯂꯤ, ꯃꯥꯅ ꯄꯥꯝꯖꯔꯤꯕ ꯅꯨꯄꯤꯁꯦ ꯃꯕꯨꯛ ꯑꯣꯜꯂꯕ ꯖꯥꯠꯂꯥ, ꯅꯠꯇ꯭ꯔꯒ ꯑꯇꯩ ꯀꯔꯤꯕꯨ ꯈꯜꯂꯝꯒꯗꯧꯔꯤꯕ? ꯀꯥꯏꯅꯊꯪꯗ ꯈꯜꯂꯛꯏ, ꯐꯔꯦ, ꯍꯟꯗꯛꯀꯤ ꯃꯇꯥꯡꯁꯤꯗ ꯇꯥꯡꯗꯥꯡꯕ ꯑꯃꯗꯤ ꯈꯪꯂꯅꯤꯗꯅ꯫ ꯃꯊꯪꯒꯤ ꯑꯌꯨꯛ ꯑꯉꯟꯕꯗ ꯊꯝꯕꯥꯜ ꯃꯍꯧꯁꯥꯒꯨꯝ ꯉꯟꯅ ꯍꯧꯒꯠꯇꯨꯅ ꯏꯔꯨ ꯃꯥꯏꯊꯖꯔꯒ ꯀꯩꯊꯦꯜꯗ ꯆꯠꯅꯕ ꯁꯦꯝ ꯁꯥꯔꯤ꯫ ꯉꯥ ꯃꯆꯥ ꯁꯦꯝꯕꯗꯇ ꯅꯣꯡꯃꯗ ꯂꯨꯄꯥ 200, ꯂꯨꯄꯥ 300, 400 ꯔꯣꯝ ꯐꯪꯉꯤ꯫ ꯃꯔꯛ ꯃꯔꯛꯇ 500ꯁꯨ ꯍꯦꯜꯂꯤ꯫ ꯉꯔꯥꯡꯗꯒꯤ ꯐꯖꯅ ꯆꯥꯝꯗꯨꯅ ꯊꯝꯈ꯭ꯔꯕ ꯃꯥꯒꯤ ꯈꯨꯠꯆꯥꯕꯤ ꯉꯁꯦꯝ ꯊꯥꯡꯗꯨ ꯐꯤ ꯃꯇꯦꯛ ꯑꯃꯅ ꯌꯣꯝꯁꯤꯜꯂꯒ ꯈꯥꯎ ꯃꯆꯥ ꯑꯃꯗ ꯍꯥꯞꯆꯤꯜꯂꯤ꯫ ꯆꯟꯗꯣꯟ ꯆꯋꯥ ꯊꯤꯟꯗꯨꯅ ꯂꯩꯔꯤꯉꯩꯗ ꯃꯈꯣꯏꯒꯤ ꯑꯆꯝꯕ ꯃꯜꯂꯕ ꯑꯁꯥꯝ ꯇꯥꯏꯞꯀꯤ ꯌꯨꯝꯒꯤ ꯊꯣꯡꯗꯨ ꯊꯤꯜꯂꯛꯏ꯫ ꯑꯌꯨꯛꯁꯤꯗ ꯀꯅꯥꯕꯨ ꯑꯣꯏꯔꯤꯕ ꯍꯪꯉꯤ꯫ ꯀꯅꯥꯕꯨ ꯑꯣꯏꯔꯤꯒꯕ ꯈꯟꯗꯨꯅ ꯊꯣꯡ ꯍꯥꯡꯉꯤ꯫ ꯁꯅꯥꯇꯣꯝꯕꯤ ꯂꯦꯞꯇꯨꯅ ꯂꯩꯔꯝꯃꯤ꯫ ꯀꯞꯂꯨꯕ ꯅꯠꯇ꯭ꯔꯒ ꯑꯍꯤꯡ ꯇꯨꯝꯕ ꯋꯥꯠꯄ ꯅꯠꯇ꯭ꯔꯒ ꯃꯔꯝ ꯑꯅꯤꯃꯛꯅ ꯑꯣꯏꯕ ꯌꯥꯏ꯫ ꯃꯍꯥꯛꯀꯤ ꯃꯥꯏꯊꯣꯡꯗꯨ ꯏꯍꯥ ꯍꯥꯒꯠꯅ ꯎꯔꯤ꯫ ꯑꯉꯛꯄꯒ ꯅꯨꯡꯁꯤꯕꯒ ꯌꯥꯅꯅ ꯊꯝꯕꯥꯜꯅ, "ꯍꯩꯃꯥ, ꯏꯕꯦꯝꯃ, ꯅꯪ ꯑꯣꯏꯔꯦ? ꯏꯃꯨꯡꯗ ꯆꯪꯁꯤꯜꯂꯛꯑꯣ" ꯍꯥꯏꯔꯝꯂꯒ ꯃꯈꯣꯟ ꯍꯧꯔꯞ ꯇꯧꯅ ꯏꯃꯨꯡꯂꯣꯝꯗ ꯍꯥꯏꯈꯤ, "ꯏꯕꯨꯡꯉꯣ, ꯅꯤꯡꯊꯦꯝ, ꯅꯪꯒꯤ ꯅꯃꯥꯟꯅꯕꯤ ꯂꯥꯛꯏ, ꯇꯥꯔꯕ꯭ꯔꯣ?" ꯅꯤꯡꯊꯦꯝ ꯃꯥꯒꯤ ꯀꯥꯗꯒꯤ ꯊꯣꯛꯂꯛꯏ꯫ ꯁꯅꯥꯇꯣꯝꯕꯤꯗ ꯉꯛꯅ ꯌꯦꯡꯉꯤ꯫ ꯁꯅꯥꯇꯣꯝꯕꯤꯅ ꯍꯥꯏꯔꯛꯏ, "ꯏꯃꯥꯁꯦ ꯎꯅꯖꯍꯧꯒꯦ ꯍꯥꯏꯗꯨꯅ ꯉꯟꯇꯥꯅ ꯂꯥꯛꯂꯕꯅꯤ, ꯁꯥꯎꯅꯨꯀꯣ" ꯍꯥꯏꯔꯝꯂꯒ ꯊꯝꯕꯥꯜꯂꯣꯝꯗ ꯑꯣꯟꯁꯤꯜꯂꯒ, "ꯏꯃꯥꯕꯨ ꯑꯃꯨꯛꯇꯪ ꯄꯦꯟꯅ ꯈꯨꯔꯨꯝꯖꯒꯦ" ꯍꯥꯏꯔꯒ ꯃꯈꯣꯡ ꯁꯣꯛꯅ ꯈꯨꯔꯨꯝꯃꯤ꯫ ꯊꯝꯕꯥꯜꯅ ꯏꯉꯛ ꯉꯛꯅ ꯍꯥꯏꯔꯛꯏ, "ꯏꯕꯦꯝꯃ, ꯀꯔꯤꯅꯣ ꯅꯪꯅ ꯇꯧꯔꯤꯁꯤꯕꯨ? ꯏꯃꯥꯗꯤ ꯚꯥꯞ ꯇꯥꯗ꯭ꯔꯦ꯫" ꯑꯗꯨꯗꯒꯤ ꯁꯛꯐꯝ ꯍꯟꯖꯤꯜꯂꯒ ꯃꯈꯥ ꯇꯥꯔꯛꯏ, "ꯅꯊꯃꯣꯏꯅꯕꯨ ꯁꯦꯡꯂꯕꯗꯤ ꯅꯪꯅ ꯅꯤꯡꯕ ꯃꯈꯩ ꯊꯨꯡꯖꯧꯀꯣ" ꯍꯥꯏꯔꯒ ꯃꯀꯣꯛꯇ ꯅꯥꯟꯊꯕꯤ, ꯑꯗꯨꯒ ꯀꯣꯟꯁꯤꯟꯕꯤ꯫ "ꯉꯥꯏꯈꯣ, ꯉꯥꯏꯈꯣ ꯏꯕꯦꯝꯃ" ꯍꯥꯏꯔꯒ ꯁꯅꯥꯇꯣꯝꯕꯤꯒꯤ ꯅꯧꯔꯕ ꯃꯔꯥꯏꯕꯛꯇ ꯃꯊꯋꯥꯏ ꯇꯥꯅ ꯆꯟꯗꯣꯟ ꯈꯖꯤꯛꯇꯪ ꯅꯝꯕꯤꯔꯒ ꯑꯣꯏ ꯌꯦꯠ ꯄꯩꯊꯔꯗꯨꯅ ꯌꯦꯡꯉꯤ꯫ ꯑꯗꯨꯒ ꯃꯈꯥ ꯇꯥꯏ, "ꯄꯛꯆꯈ꯭ꯔꯦꯗ ꯏꯆꯥꯗ"꯫ ꯑꯁꯣꯝꯗ ꯅꯥꯀꯟꯗ ꯃꯈꯣꯏ ꯑꯅꯤꯒꯤ ꯃꯇꯧ ꯌꯦꯡꯗꯨꯅ ꯅꯤꯡꯊꯦꯝ ꯃꯊꯃꯣꯏꯗ ꯂꯩꯇꯥꯖꯔꯝꯗꯕꯗꯨ ꯃꯥꯡꯈꯤꯕꯒ ꯂꯣꯏꯅꯅ ꯃꯃꯣꯟ ꯅꯣꯛꯂꯛꯏ꯫ ꯅꯨꯃꯤꯠꯇꯨꯒꯤ ꯑꯌꯨꯛꯇꯨ ꯃꯦꯔꯥꯒꯤ ꯊꯥꯕꯜꯗꯣ ꯑꯣꯏꯔꯕꯣꯏ ꯈꯜꯂꯨꯏ꯫ ꯅꯤꯡꯊꯦꯝꯗ "ꯑꯩ ꯍꯥꯜꯂꯝꯃꯒꯦ" ꯍꯥꯏꯔꯒ ꯁꯅꯥꯇꯣꯝꯕꯤ ꯆꯠꯀꯗꯕꯒꯤ ꯇꯧꯏ꯫ ꯊꯝꯕꯥꯜꯅ ꯀꯜꯂꯞ ꯈꯥꯝꯃꯤ꯫ "ꯑꯗꯨꯕꯨ ꯍꯧꯅꯕ꯭ꯔꯣ? ꯀꯔꯤꯒꯨꯝꯕ ꯈꯔꯗꯤ ꯆꯥꯗꯅ ꯍꯟꯕ ꯌꯥꯔꯣꯏ꯫ ꯋꯥꯔꯤꯁꯨ ꯉꯥꯏꯍꯥꯛ ꯁꯥꯟꯅꯅꯤꯗꯅ"꯫ ꯁꯅꯥꯇꯣꯝꯕꯤ ꯆꯞ ꯂꯦꯞꯈꯤ꯫ ꯅꯨꯃꯤꯠꯇꯨ ꯀꯣꯂꯦꯖ ꯂꯣꯏꯁꯤꯜꯂꯛꯄꯗ ꯅꯍꯥ ꯑꯅꯤꯗꯨ ꯋꯥꯔꯤ ꯅꯨꯡꯉꯥꯏꯈꯤ꯫ ꯐꯝꯃꯤꯟꯅꯕꯗꯨꯁꯨ ꯈꯔ ꯍꯦꯟꯅ ꯅꯛꯁꯤꯟꯅꯩ꯫ ꯁꯅꯥꯇꯣꯝꯕꯤ ꯃꯁꯥꯒꯤ ꯄꯦꯟꯖꯕ ꯐꯣꯡꯗꯣꯛꯏ꯫ "ꯑꯁꯤꯒꯨꯝꯕ ꯅꯃꯥ ꯐꯪꯖꯕꯁꯦ ꯅꯪꯒꯤ ꯂꯥꯏꯕꯛ ꯐꯕꯅꯅꯤ"꯫ ꯅꯤꯡꯊꯦꯝꯁꯨ ꯃꯇꯥꯡ ꯆꯥꯔꯤꯉꯩꯗ ꯊꯦꯠꯆꯤꯜꯍꯧꯏ, "ꯅꯪꯒꯤꯁꯨ ꯂꯥꯏꯕꯛ ꯐꯍꯟꯅꯤꯡꯏ"꯫ ꯁꯅꯥꯇꯣꯝꯕꯤ ꯚꯥꯞ ꯇꯥꯏ, ꯃꯣꯃꯣꯟ ꯅꯣꯛꯏ꯫ ꯑꯗꯨꯒ ꯍꯥꯏꯔꯛꯏ, "ꯍꯥꯟꯅ ꯊꯕꯛ ꯆꯪꯈꯤꯁꯤ" ꯍꯥꯏꯔꯒ ꯅꯤꯡꯊꯦꯝꯒꯤ ꯃꯈꯨꯠꯇꯨ ꯂꯥꯝꯂꯛꯏ꯫ ꯈꯨꯠ ꯑꯅꯤꯗꯨ ꯃꯔꯣꯜ ꯊꯣꯛꯅ ꯆꯦꯠꯅ ꯄꯥꯏꯁꯤꯟꯅꯈꯤ꯫ ꯋꯥꯔꯤꯁꯤ ꯃꯈꯥ ꯆꯠꯊꯔꯦ꯫ ꯊꯕꯛ ꯑꯃꯃꯝ ꯇꯧꯅꯔꯕ ꯃꯇꯨꯡ ꯍꯥꯏꯅ ꯁꯤꯡꯅꯗꯨꯅ ꯃꯈꯣꯏ ꯑꯅꯤ ꯂꯨꯍꯣꯡꯕ ꯆꯍꯤ ꯑꯃ ꯐꯥꯔꯛꯂꯦ꯫ ꯃꯌꯨꯝꯒꯤ ꯐꯤꯕꯝ ꯐꯅ ꯐꯔꯕꯁꯨ ꯁꯅꯥꯇꯣꯝꯕꯤꯅ ꯍꯧꯖꯤꯛꯀꯤ ꯍꯦꯟꯗꯣꯛ ꯊꯣꯏꯗꯣꯛꯄ ꯏꯔꯥꯡ ꯌꯥꯗꯕꯗꯒꯤ ꯌꯥꯝꯅ ꯆꯝꯅ ꯃꯥꯒꯤ ꯈꯨꯡꯒꯪꯒꯤ ꯁꯨꯃꯥꯡꯗ ꯊꯥꯏꯅꯒꯤ ꯃꯇꯧꯒꯨꯝ ꯃꯑꯣꯡꯒꯨꯝ ꯂꯨꯍꯣꯡꯈꯤ꯫ ꯃꯤꯅꯗꯤ ꯈꯔ ꯉꯥꯡꯅꯈꯤ꯫ ꯑꯗꯨꯕꯨ ꯃꯗꯨꯃꯛꯅꯤ ꯇꯧꯒꯗꯕ ꯍꯥꯏꯅ ꯍꯥꯏꯅꯕꯁꯨ ꯌꯥꯎꯈꯤꯗꯕꯗꯤ ꯅꯠꯇꯦ꯫ ꯑꯅꯧꯕ ꯄꯨꯟꯁꯤꯗ ꯁꯦꯒ ꯃꯥꯏꯒ ꯅꯨꯡꯉꯥꯏꯅ ꯄꯥꯜꯂꯕꯁꯨ ꯑꯁꯨꯛ ꯀꯨꯏꯔꯁꯤ ꯃꯥꯒꯤ ꯊꯃꯣꯏꯗ ꯍꯥꯏꯗꯣꯛꯄ ꯉꯝꯖꯗꯅ ꯋꯥꯐꯝ ꯑꯃ ꯐꯨꯝꯗꯨꯅ ꯂꯩꯔꯛꯄꯅꯤ꯫ ꯉꯁꯤꯗꯤ ꯊꯧꯅꯥ ꯑꯃ ꯐꯪꯂꯗꯨꯅ ꯃꯅꯦꯝꯗ ꯀꯤꯖꯅ ꯍꯥꯏꯖꯩ, "ꯏꯅꯦꯝꯕꯣꯛ, ꯀꯩꯊꯦꯜꯗ ꯆꯠꯄꯁꯤ ꯇꯣꯛꯂꯁꯤꯕ?" ꯊꯝꯕꯥꯜ ꯉꯥꯏꯍꯥꯛ ꯋꯥꯈꯜ ꯈꯜꯂꯤ꯫ ꯂꯨꯛꯊꯔꯝꯕꯗꯒꯤ ꯃꯃꯥꯏꯗꯨ ꯂꯨꯝꯅ ꯍꯥꯏꯒꯠꯂꯛꯏ꯫ ꯀꯔꯤ ꯈꯨꯝꯂꯛꯀꯗꯕ ꯈꯟꯅ ꯁꯅꯥꯇꯣꯝꯕꯤ ꯃꯊꯋꯥꯏ ꯋꯥꯔꯤ꯫ ꯃꯅꯦꯝꯅ ꯃꯉꯣꯟꯗ ꯌꯦꯡꯂꯛꯄꯗꯨ ꯃꯤꯆꯥꯟꯅꯕ ꯉꯝꯖꯗꯦ꯫ ꯁꯛꯐꯝ ꯍꯣꯡꯗꯅ ꯃꯃꯧꯕꯨ ꯃꯨꯟꯅ ꯌꯦꯡꯂꯒ ꯍꯥꯏꯔꯛꯏ, "ꯏꯕꯦꯝꯃ, ꯂꯥꯏꯔꯤꯛ ꯂꯥꯏꯁꯨ ꯑꯗꯨꯛ ꯌꯥꯝꯅ ꯍꯩꯔꯒ ꯑꯣꯟꯊꯣꯛꯄ ꯋꯥꯕꯨ ꯍꯥꯏꯗ꯫ ꯑꯩꯕꯨ ꯅꯈꯣꯏꯅ ꯁꯦꯟꯅꯕꯤꯒꯗꯕ ꯅꯠꯇꯦꯅꯦ?" ꯁꯅꯥꯇꯣꯝꯕꯤ ꯂꯋꯥꯏ ꯑꯁꯥꯕꯤ ꯀꯥꯏ꯫ ꯍꯥꯏꯔꯝꯗꯕꯅ ꯐꯒꯅꯤ ꯈꯜꯂꯛꯏ ꯉꯥꯏꯍꯥꯛꯇꯨꯗ꯫ ꯃꯃꯧꯒꯤ ꯃꯇꯧꯗꯨꯗ ꯅꯨꯡꯉꯥꯏꯇ꯭ꯔꯗꯨꯅ ꯊꯝꯕꯥꯜ ꯅꯧꯔꯞꯅ ꯃꯈꯥ ꯇꯥꯔꯛꯏ, "ꯑꯩꯅ ꯄꯥꯝꯂꯤꯕꯁꯦ ꯌꯨꯝꯗꯒꯤ ꯍꯦꯟꯗꯣꯛꯇꯅ ꯑꯩꯅ ꯁꯦꯟꯅꯒꯗꯕ, ꯄꯥꯟꯅꯒꯗꯕ ꯃꯤꯗꯨꯅꯤꯅꯦ꯫" ꯑꯗꯨꯗꯒꯤ ꯅꯣꯛꯐꯦꯠ ꯇꯧꯅ ꯅꯨꯡꯁꯤꯅ ꯂꯣꯏꯁꯤꯜꯂꯛꯏ, "ꯑꯄꯪꯕꯤ, ꯑꯁꯤ ꯐꯥꯎꯕ ꯈꯪꯗ꯭ꯔꯤꯕ꯭ꯔꯣ?" ꯍꯥꯏꯔꯒ ꯃꯀꯣꯛꯇ ꯅꯥꯟꯊꯕꯤ꯫ ꯁꯅꯥꯇꯣꯝꯕꯤ ꯚꯥꯞ ꯈꯪꯇꯥ ꯇꯥꯏ꯫ ꯃꯃꯥꯏ ꯉꯥꯡꯂꯞ ꯇꯧꯅ ꯃꯣꯃꯣꯟ ꯅꯣꯛꯅ ꯑꯆꯧꯕ ꯄꯣꯠꯂꯨꯝ ꯑꯃ ꯊꯥꯡꯊꯈꯤꯕꯒꯤ ꯅꯨꯡꯉꯥꯏꯖꯕ ꯃꯤꯀꯨꯞꯇꯨꯗ ꯅꯤꯡꯊꯦꯝꯒꯤ ꯃꯥꯏꯊꯣꯡꯗꯨ ꯃꯍꯥꯛꯀꯤ ꯋꯥꯈꯜꯅ ꯆꯤꯡꯁꯤꯟꯖꯩ꯫ ꯃꯇꯥꯡꯁꯦ ꯂꯣꯏꯁꯤꯟꯖꯔꯦ꯫ ꯋꯥꯔꯤꯁꯤꯒꯤ ꯕꯦꯛꯒ꯭ꯔꯥꯎꯟ ꯈꯤꯇꯪ ꯄꯤꯖꯔꯝꯒꯦ꯫ ꯀꯩꯊꯦꯜꯗ ꯉꯥ ꯂꯩ ꯆꯠꯄꯗ ꯁꯤꯒꯤ ꯀꯦꯔꯦꯛꯇꯔ ꯅꯨꯄꯤꯁꯦ ꯎꯕꯅꯦꯕꯀꯣ꯫ ꯑꯗ ꯎꯕꯗ ꯑꯩꯉꯣꯟꯗ ꯋꯥꯔꯤꯁꯦ ꯁꯥꯒꯠꯇꯅ ꯂꯥꯛꯑꯦ꯫ ꯋꯥꯔꯤꯗꯣ ꯁꯦꯝꯃꯒ ꯂꯝꯕꯤꯗ ꯋꯥꯔꯤꯁꯦ ꯁꯥꯔ ꯂꯥꯛꯄꯁꯦ ꯊꯦꯡꯗꯣꯛꯈ꯭ꯔꯦꯕ꯫ ꯌꯨꯝ ꯌꯧꯔ ꯑꯩꯕꯨ ꯆꯩꯕꯅ ꯂꯣꯏꯔꯦꯕ, "ꯉꯥ ꯂꯩ ꯆꯠꯈ꯭ꯔ ꯀꯥꯏ ꯆꯠꯂꯨꯏꯅꯣ?" ꯍꯥꯏꯅ꯫ ꯂꯦꯛꯆꯔꯁꯦ ꯃꯊꯪ ꯃꯊꯪ ꯇꯧꯊꯔꯦ, "ꯀꯥꯏ ꯆꯠꯂꯤꯕ?" ꯑꯗꯨ ꯑꯩ ꯃꯥꯅ ꯉꯥꯡꯉꯤꯗꯣ ꯑꯩ ꯇꯥꯁꯨ ꯇꯥꯔꯨꯗ꯭ꯔꯦ, ꯁꯥꯎꯁꯨ ꯁꯥꯎꯕꯤꯗ꯭ꯔꯦ, ꯁꯣꯝꯗ ꯑꯩ ꯋꯥꯔꯤ ꯁꯥꯒꯠꯂꯤ ꯀꯟꯅ꯫ ꯑꯗꯣ ꯀꯦꯔꯦꯛꯇꯔꯗꯣ ꯅꯨꯡꯁꯤꯕꯗ ꯑꯩꯅ ꯑꯁꯤ ꯄꯨꯁꯤꯟꯖꯔꯛꯄꯅꯤ꯫ ꯑꯁꯣꯏ ꯑꯉꯥꯝ ꯌꯥꯎꯔꯁꯨ ꯉꯥꯛꯄꯤꯒꯅꯤ꯫ ꯊꯥꯒꯠꯆꯔꯤ꯫ ꯅꯨꯡꯁꯤꯅꯕꯅ ꯑꯍꯦꯟꯕꯅꯤ꯫ ꯇꯣꯝꯆꯧ ꯂꯝꯂꯦꯟ ꯇꯣꯂꯦꯟ ꯈꯨꯟꯗ ꯂꯩꯕ ꯑꯥꯔꯃꯤꯒꯤ ꯊꯕꯛꯇꯒꯤ ꯄꯣꯊꯥꯔꯕ ꯃꯇꯨꯡꯗ ꯃꯥꯒꯤ ꯃꯆꯥꯅꯨꯄꯤ ꯑꯅꯤ ꯊꯥꯖ ꯌꯣꯟꯖꯕꯒꯤ ꯊꯕꯛ ꯄꯥꯡꯊꯣꯛꯈ꯭ꯔꯒ ꯃꯥꯒꯤ ꯅꯨꯄꯤ ꯔꯦꯅꯨꯕꯂꯥꯒ ꯌꯥꯝꯅ ꯒ꯭ꯌꯥꯟ ꯇꯥꯅ ꯏꯪꯅ ꯆꯤꯛꯅ ꯄꯨꯟꯁꯤ ꯂꯦꯟꯖꯕ ꯃꯇꯩ ꯃꯅꯥꯎ ꯑꯃꯅꯤ꯫ ꯃꯇꯝ ꯂꯦꯟꯅꯕꯒꯤꯗꯃꯛ ꯗꯨꯀꯥꯟ ꯑꯃꯁꯨ ꯍꯥꯡꯗꯨꯅ ꯃꯇꯩ ꯃꯅꯥꯎ ꯁꯤꯟꯅ ꯁꯤꯟꯅꯗꯨꯅ ꯐꯝꯃꯤ꯫ ꯇꯣꯝꯆꯧ ꯈꯨꯜꯂꯛ ꯂꯩꯔꯛꯇ ꯂꯩꯖꯔꯕꯁꯨ ꯑꯥꯔꯃꯤꯒꯤ ꯊꯕꯛꯇ ꯂꯩꯔꯤꯉꯩꯗ ꯅꯨꯡꯇꯤꯒꯤ ꯑꯌꯨꯛ ꯉꯟꯇꯥ ꯍꯧꯒꯠꯇꯨꯅ PTꯅꯆꯤꯡꯕ ꯇꯧꯗꯨꯅ ꯍꯛꯆꯥꯡ ꯐꯅ ꯂꯩꯅꯕ ꯀꯟꯅ ꯍꯣꯠꯅꯖꯩ꯫ ꯇꯣꯝꯆꯧ ꯃꯁꯥꯒꯤ ꯆꯍꯤ 50 ꯍꯦꯜꯂꯕꯁꯨ ꯃꯇꯝ ꯃꯇꯝꯗ ꯑꯌꯨꯛꯀꯤ ꯃꯣꯔꯅꯤꯡ ꯋꯥꯛ ꯆꯠꯄꯗ ꯊꯕꯛ ꯆꯪꯅꯕꯒꯤ ꯂꯝꯖꯦꯟ ꯆꯦꯟꯕ ꯑꯉꯥꯡꯁꯤꯡꯒ ꯃꯥꯟꯅꯅ ꯑꯗꯨꯝ ꯆꯦꯟꯃꯤꯟꯅꯕ ꯎꯏ꯫ ꯇꯣꯝꯆꯧ ꯑꯥꯔꯃꯤꯒꯤ ꯊꯕꯛꯇꯒꯤ ꯁꯨꯕꯦꯗꯥꯔ ꯃꯦꯖꯔꯒꯤ ꯐꯝꯗꯒꯤ ꯊꯕꯛꯇꯒꯤ ꯄꯣꯊꯥꯔꯛꯄꯅ ꯁꯦꯟ ꯊꯨꯝꯒꯤ ꯃꯔꯝꯗꯁꯨ ꯑꯋꯥꯠ ꯑꯄꯥ ꯂꯩꯖꯗꯦ꯫ ꯅꯣꯡꯃ ꯑꯌꯨꯛ ꯑꯃꯗ ꯇꯣꯝꯆꯧꯅ ꯗꯨꯀꯥꯟꯗ ꯐꯝꯂꯤꯉꯩꯗ ꯃꯥꯒꯤ ꯗꯨꯀꯥꯟꯒꯤ ꯃꯃꯥꯡꯗ ꯆꯍꯤ ꯆꯠꯂꯕꯤ ꯃꯩꯇꯩ ꯅꯨꯄꯤ ꯑꯃꯒ ꯃꯥꯒ ꯂꯣꯏꯅꯔꯛꯄ ꯆꯍꯤ 8ꯃꯨꯛꯇꯛ ꯐꯥꯔꯤꯕ ꯅꯨꯄꯥ ꯃꯆꯥ ꯑꯃꯒ ꯚꯤꯈꯥ ꯅꯤꯕ ꯂꯥꯛꯂꯝꯃꯤ꯫ ꯇꯟꯖꯥꯗꯨꯗ ꯇꯣꯝꯆꯧꯒꯤ ꯅꯨꯄꯤ ꯔꯦꯅꯨꯕꯂꯥꯁꯨ ꯃꯅꯥꯛꯇ ꯐꯝꯗꯨꯅ ꯂꯩꯕꯅ ꯚꯤꯈꯥ ꯅꯤꯕꯤ ꯅꯨꯄꯤꯗꯨꯒ ꯋꯥꯔꯤ ꯁꯥꯟꯅꯕ ꯍꯧꯏ꯫ ꯌꯥꯝꯅ ꯑꯍꯟꯁꯨ ꯃꯥꯟꯗꯦ꯫ ꯏꯆꯦꯕꯨ ꯀꯔꯤ ꯈꯨꯟꯒꯤꯅꯣꯅꯦ? ꯑꯉꯥꯡꯁꯤꯅ ꯏꯆꯦꯒꯤ ꯀꯔꯤ ꯊꯣꯛꯂꯤꯕ ꯅꯆꯥꯔꯥ ꯅꯁꯨꯔꯥꯅꯦ? ꯏꯍꯦ, ꯏꯍꯦ, ꯏꯁꯨꯅꯤꯅꯦ, ꯏꯁꯨ꯫ ꯑꯩꯈꯣꯏꯗꯤ ꯂꯥꯏꯔ ꯃꯆꯥꯅꯤꯅ, ꯏꯆꯥ ꯅꯤꯄꯥꯗꯨꯁꯨ ꯏꯃꯧꯗꯨꯁꯨ ꯅꯍꯥ ꯏꯑꯣꯏ ꯑꯣꯏꯅ ꯑꯅꯥ ꯂꯥꯏꯆꯠ ꯈꯪꯗꯅ ꯅꯥꯗꯨꯅ ꯂꯥꯌꯦꯡꯕ ꯉꯝꯗꯅ ꯂꯃꯈꯥꯡꯗ ꯁꯤꯗꯣꯛꯈ꯭ꯔꯦꯗꯣ꯫ ꯄꯣꯂꯣꯏꯗꯗꯤ ꯏꯁꯨꯁꯦ ꯑꯩꯒꯤ ꯁꯔꯨꯛ ꯇꯥꯍꯧꯔꯦ꯫ ꯑꯗꯨꯅ ꯈꯔꯁꯥ ꯈꯔ ꯆꯥ ꯈꯔ ꯆꯥꯗ ꯑꯩꯒ ꯂꯩꯃꯤꯟꯅꯔꯤ꯫ ꯍꯛꯆꯥꯡꯁꯦ ꯅꯥꯗ꯭ꯔꯤꯉꯩꯗꯗꯤ ꯃꯤꯒꯤ ꯃꯌꯨꯝꯗ ꯐꯤꯁꯨ ꯐꯤꯖꯥꯝꯕꯒꯤ ꯊꯕꯛ ꯇꯧꯗꯨꯅ ꯁꯦꯟ ꯇꯥꯟꯖꯔꯒ ꯏꯁꯨ ꯏꯕꯦꯟ ꯅꯨꯡꯉꯥꯏꯅ ꯆꯥꯖꯔꯝꯃꯤ꯫ ꯍꯧꯖꯤꯛꯇꯤ ꯁꯔꯀꯥꯔ ꯗꯥꯛꯇꯔꯗ ꯌꯦꯡꯍꯜꯂꯨꯕꯗ ꯄꯨꯛꯁꯤꯗ ꯑꯆꯧꯕ ꯃꯇꯪ ꯑꯃ ꯂꯩꯔꯦ, ꯑꯣꯄꯔꯦꯁꯟ ꯇꯧꯔꯒ ꯂꯧꯊꯣꯛꯀꯗꯕꯅꯤ, ꯁꯦꯟ ꯌꯥꯝꯅ ꯆꯪꯒꯅꯤ ꯍꯥꯏꯔꯛꯄꯗꯒꯤ ꯎꯄꯥꯏ ꯂꯩꯇꯗꯨꯅ ꯏꯁꯨꯁꯤꯅ ꯁꯝꯃ ꯁꯝꯃꯒ ꯚꯤꯈꯥ ꯅꯤꯕ ꯆꯠꯂꯤꯕꯅꯤꯅꯦ꯫ ꯍꯧꯖꯤꯛ ꯍꯧꯖꯤꯛꯀꯤ ꯑꯣꯏꯅꯗꯤ ꯏꯁꯨ ꯏꯕꯦꯟ ꯕꯣꯔꯣꯈꯂꯥꯗ ꯂꯩꯖꯔꯤ꯫ ꯑꯩꯈꯣꯏ ꯃꯩꯇꯩꯗꯤ ꯚꯤꯈꯥ ꯅꯤꯕꯁꯦ ꯇꯧꯅꯗꯦꯗꯣ꯫ ꯏꯀꯥꯏꯔꯕꯁꯨ ꯏꯀꯥꯏꯅ ꯎꯄꯥꯏ ꯂꯩꯇꯗꯨꯅ ꯆꯠꯂꯤꯕꯅꯤ, ꯑꯣꯄꯔꯦꯁꯟꯁꯤꯇꯗꯤ ꯇꯧꯊꯣꯛꯅꯕ ꯍꯥꯏꯗꯨꯅ꯫ ꯅꯨꯄꯤꯒꯤ ꯃꯋꯥ ꯇꯥꯕꯗ ꯃꯤꯅꯨꯡꯁꯤ ꯍꯩꯕꯤ ꯔꯦꯅꯨꯕꯂꯥꯅ ꯍꯥꯏꯔꯛꯏ, "ꯐꯔꯦ, ꯑꯗꯨꯗꯤ ꯉꯁꯤ ꯑꯌꯨꯛꯀꯤ ꯆꯥꯛꯂꯦꯟꯁꯦ ꯑꯩꯈꯣꯏꯒꯤꯗ ꯆꯥꯈ꯭ꯔꯁꯤ꯫ ꯉꯔꯥꯡ ꯀꯩꯊꯦꯜꯗꯒꯤ ꯉꯥꯆꯧ ꯂꯩꯔꯛꯄ ꯂꯩ꯫ ꯆꯥꯛ ꯆꯥꯈ꯭ꯔꯣ" ꯍꯥꯏꯕꯗ ꯚꯤꯈꯥꯅꯤꯕꯤ ꯕꯤꯅꯣꯗꯤꯅꯤ ꯂꯝꯁꯥꯡ ꯈꯣꯡꯅ ꯂꯥꯛꯄꯒꯤ ꯋꯥꯕꯅꯦ꯫ "ꯐꯔꯦ, ꯐꯔꯦ, ꯏꯕꯦꯝꯃ, ꯅꯪꯅ ꯆꯥꯎ ꯍꯥꯏꯔꯕꯅꯤꯅ ꯏꯁꯨ ꯏꯕꯦꯟ ꯉꯥꯏꯍꯥꯛ ꯄꯣꯊꯥꯔꯒꯦꯗꯣ"꯫ ꯁꯔꯛꯁꯤꯗ ꯔꯦꯅꯨꯕꯂꯥꯅ ꯃꯥꯒꯤ ꯃꯄꯨꯔꯣꯏꯕ ꯇꯣꯝꯆꯧꯗ ꯇꯨꯃꯤꯟꯅ ꯇꯥꯟꯅꯖꯩ꯫ "ꯌꯦꯡꯉꯨꯅꯦ, ꯑꯩ ꯋꯥ ꯑꯃꯠꯇ ꯍꯥꯏꯖꯒꯦ꯫ ꯅꯨꯄꯤꯁꯦ ꯃꯥꯒꯤ ꯑꯣꯄꯔꯦꯁꯟꯒꯤ ꯁꯦꯟꯐꯝꯁꯨ ꯑꯣꯏꯖꯕ, ꯑꯋꯥ ꯇꯦꯡꯕꯥꯡꯕꯁꯨ ꯑꯣꯏꯅ ꯁꯦꯟꯐꯝ ꯈꯔꯗꯪ ꯆꯥꯎꯅ ꯄꯤꯕꯤꯁꯤ ꯍꯥꯏꯕꯕꯨ ꯅꯪ ꯀꯔꯤ ꯍꯥꯏꯔꯤꯕꯒꯦ?" ꯃꯥꯒꯤ ꯅꯨꯄꯤꯒꯤ ꯃꯋꯥ ꯇꯥꯕꯗ ꯁꯦꯟ ꯊꯨꯝꯗ ꯌꯥꯝꯅ ꯀꯨꯞꯆꯕ ꯇꯣꯝꯆꯧꯅ, "ꯀꯩꯅꯣꯅꯦ, ꯅꯪꯒꯤꯅ ꯍꯧꯅꯕꯤ ꯑꯃꯨꯛ ꯇꯧꯔꯛꯂꯕ꯭ꯔꯥ? ꯃꯃꯤꯠꯁꯤꯗ ꯑꯋꯥ ꯑꯅꯥ ꯑꯃꯠꯇ ꯎꯕ ꯌꯥꯗꯕ꯫ ꯑꯩ ꯎꯗ꯭ꯔꯤꯉꯩꯗꯁꯨ ꯀꯌꯥꯔꯛꯅꯣ ꯅꯪꯅ ꯍꯨꯔꯥꯟ ꯍꯨꯔꯥꯟꯗꯨꯅ ꯃꯤꯉꯣꯟꯗ ꯁꯦꯟ ꯄꯤꯊꯣꯛꯄ? ꯑꯩꯅ ꯏꯇꯩ ꯏꯅꯥꯎꯇ ꯂꯩꯕꯁꯤꯗ ꯈꯠꯅ ꯆꯩꯅꯗꯨꯅ ꯀꯥꯟꯅꯗꯦ꯫ ꯂꯩꯀꯥꯏ ꯁꯔꯥ ꯁꯟꯒꯅꯤ ꯈꯟꯕꯗꯒꯤ ꯐꯥꯊꯗꯨꯅ ꯂꯩꯕꯁꯦ ꯌꯥꯍꯜꯂꯣꯏꯗꯣꯔꯤꯀꯣ꯫ ꯑꯩ ꯁꯥꯎꯍꯟꯒꯅꯨꯀꯣ ꯅꯪ"꯫ "ꯏꯍꯦ, ꯏꯍꯦ, ꯅꯪ ꯁꯥꯎꯒꯠꯈꯤꯅꯨꯗ, ꯑꯩ ꯋꯥ ꯂꯣꯏꯗ꯭ꯔꯤꯗ꯫ ꯑꯩꯅ ꯈꯜꯂꯤꯕꯗꯤ ꯁꯤꯅꯤ, ꯑꯩꯈꯣꯏꯁꯨ ꯅꯣꯡꯃ ꯅꯣꯡꯃꯒꯤ ꯑꯁꯨꯝ ꯑꯁꯨꯝ ꯑꯍꯟ ꯑꯣꯏꯁꯤꯜꯂꯛꯂꯕꯅꯤꯗꯣ꯫ ꯌꯨꯝꯁꯤꯗ ꯗꯨꯀꯥꯟ ꯑꯃꯁꯨ ꯐꯝꯒꯅꯤ ꯍꯥꯏꯗꯨꯅ ꯐꯝꯃꯤ꯫ ꯃꯇꯝ ꯃꯇꯝꯗ ꯊꯧꯗꯥꯔꯣꯏ ꯑꯉꯥꯡ ꯑꯃꯠꯇꯁꯨ ꯃꯊꯧ ꯇꯥꯔꯛꯏ꯫ ꯂꯩꯀꯥꯏꯒꯤ ꯑꯉꯥꯡꯁꯤꯡꯗ ꯍꯥꯏꯔꯨꯕꯗꯁꯨ ꯃꯃꯥ ꯃꯄꯥꯅ ꯃꯆꯥꯗ ꯊꯧꯗꯥꯕꯗꯣ ꯅꯨꯡꯉꯥꯏꯇꯒꯨꯝ ꯇꯧꯏ꯫ ꯑꯗꯨꯅꯅꯦ, ꯑꯩ ꯏꯆꯦꯒꯤ ꯑꯉꯥꯡꯁꯦ ꯑꯩꯈꯣꯏ ꯌꯣꯛꯆꯔꯒꯦ, ꯂꯥꯏꯔꯤꯛ ꯂꯥꯏꯁꯨ ꯇꯝꯍꯟꯗꯨꯅ ꯃꯥꯒꯤ ꯍꯌꯦꯡ ꯆꯥꯎꯔ ꯐꯥꯎꯕ ꯑꯐꯕ ꯂꯝꯕꯤ ꯑꯃ ꯁꯦꯝꯅꯕ ꯍꯣꯠꯅꯖꯒꯦ꯫ ꯏꯆꯦꯅ ꯍꯤꯡꯗꯨꯅ ꯂꯩꯔꯒꯁꯨ ꯅꯁꯨ ꯅꯤꯄꯥꯁꯤꯅ ꯏꯕꯣꯛꯀ ꯂꯩꯅꯤꯡꯏ ꯍꯥꯏꯔꯕꯁꯨ ꯑꯩꯈꯣꯏ ꯑꯊꯤꯡꯕ ꯊꯝꯖꯔꯣꯏ ꯍꯥꯏꯔꯁꯤ꯫ ꯀꯔꯤꯒꯨꯝꯕ ꯏꯆꯦꯅ ꯂꯩꯈꯤꯗꯕ ꯊꯣꯛꯂꯕꯁꯨ ꯃꯥꯒꯤꯗꯤ ꯀꯔꯤꯃꯠꯇ ꯋꯥꯔꯅꯨ, ꯑꯩꯈꯣꯏ ꯑꯅꯤꯅ ꯏꯆꯥꯒꯨꯝꯅ ꯌꯣꯛꯂꯒꯗꯕꯅꯤ꯫ ꯃꯥꯒꯤ ꯅꯨꯄꯤꯒꯤ ꯃꯋꯥ ꯇꯥꯕꯗ ꯇꯣꯝꯆꯧꯒꯤ ꯑꯁꯥꯎꯕ ꯄꯨꯝꯅꯃꯛ ꯈꯪꯍꯟ ꯍꯟꯊꯈ꯭ꯔꯦ꯫ ꯃꯥꯒꯤ ꯅꯨꯄꯤꯅ ꯍꯥꯏꯔꯤꯕ ꯑꯁꯦ ꯌꯥꯝꯅ ꯑꯐꯕ ꯋꯥꯅꯤ ꯈꯟꯗꯨꯅ, "ꯐꯔꯦ, ꯐꯔꯦ, ꯅꯪ ꯅꯨꯄꯤꯁꯤꯗ ꯍꯥꯏꯕꯤꯌꯨ꯫ ꯃꯁꯨꯁꯤꯕꯨ ꯑꯩꯈꯣꯏꯅ ꯌꯣꯛꯄ ꯌꯥꯔꯕꯗꯤ ꯅꯪꯒꯤ ꯑꯣꯄꯔꯦꯁꯟꯗ ꯆꯪꯉꯕ ꯁꯦꯟꯐꯝ ꯄꯨꯝꯅꯃꯛ ꯑꯩꯅ ꯄꯨꯊꯣꯛꯀꯅꯤ" ꯍꯥꯏꯅ꯫ ꯃꯇꯨꯡ ꯇꯥꯕꯗꯗꯤ ꯆꯥꯛ ꯆꯥꯔꯕ ꯃꯇꯨꯡꯗ ꯃꯁꯨ ꯃꯕꯦꯟꯕꯨ ꯃꯥꯡꯒꯣꯟꯗ ꯐꯝꯃꯤꯟꯅꯔꯒ ꯔꯦꯅꯨꯕꯂꯥꯅ ꯉꯁꯥꯏ ꯃꯇꯩ ꯃꯅꯥꯎꯅ ꯇꯥꯟꯅꯈꯤꯕ ꯋꯥ ꯄꯨꯝꯅꯃꯛ ꯕꯤꯈꯥꯅꯤꯕꯤꯒꯤ ꯕꯤꯅꯣꯗꯤꯅꯤꯗ ꯍꯥꯏꯕꯗ ꯕꯤꯅꯣꯗꯤꯅꯤꯁꯨ ꯍꯤꯡꯗꯨꯅ ꯂꯩꯅꯤꯡꯕꯅꯤꯅ ꯏꯔꯦꯟꯅ ꯌꯥꯔꯦ꯫ ꯑꯁꯨꯛ ꯀꯨꯏꯕꯁꯦ ꯆꯍꯤ ꯑꯃ ꯐꯥꯅꯤꯡ ꯐꯃꯥꯡ ꯇꯧꯔꯛꯂ ꯐꯥꯎꯕ ꯕꯤꯈꯥ ꯅꯤꯔꯨꯕꯗꯒꯤ ꯐꯪꯂꯛꯄ ꯁꯦꯟꯐꯝ ꯈꯔ ꯈꯔꯗꯣ ꯑꯅꯥꯕ ꯂꯥꯌꯦꯡꯕ ꯑꯃꯗꯤ ꯃꯁꯨ ꯃꯕꯦꯟꯅ ꯆꯥꯕꯗ ꯑꯗꯨꯝ ꯂꯣꯏꯁꯤꯟꯈꯤ꯫ ꯑꯃꯠꯇ ꯇꯨꯡꯁꯤꯟꯕ ꯉꯝꯖꯗꯦ꯫ ꯕꯤꯈꯥꯅꯤꯕꯤ ꯕꯤꯅꯣꯗꯤꯅꯤꯅ ꯍꯥꯏꯔꯛꯏ, "ꯑꯁꯨꯛ ꯀꯨꯏꯕꯁꯦ ꯏꯁꯨ ꯅꯤꯄꯥ ꯑꯁꯤꯒꯤ ꯈꯟꯕꯗ ꯑꯩ ꯇꯨꯝꯕ ꯆꯥꯕ ꯈꯪꯗꯅ ꯂꯥꯛꯂꯤꯕꯅꯤꯅꯦ꯫ ꯃꯤ ꯑꯇꯣꯞꯄ ꯀꯌꯥꯅꯁꯨ ꯍꯥꯏꯅꯩ, 'ꯅꯁꯨꯁꯦ ꯑꯩꯉꯣꯟꯗ ꯄꯤꯔꯣ, ꯌꯣꯛꯆꯍꯧꯔꯒꯦ' ꯍꯥꯏꯗꯨꯅ꯫ ꯑꯗꯨꯃꯛꯄꯨ ꯅꯈꯣꯏꯒꯨꯝꯅ ꯃꯤꯅꯨꯡꯁꯤ ꯆꯥꯎꯕ ꯃꯤꯑꯣꯏ ꯑꯃꯠꯇ ꯊꯦꯡꯅꯗꯕ ꯏꯁꯨꯁꯦ ꯁꯤꯟꯅꯕ ꯉꯝꯗꯕꯅꯤ꯫ ꯉꯁꯤꯗꯤ ꯑꯩ ꯄꯨꯡꯄꯦꯟ ꯄꯦꯜꯂꯦ꯫ ꯅꯈꯣꯏꯒꯨꯝꯕ ꯃꯤꯅꯨꯡꯁꯤ ꯈꯪꯕ ꯃꯤꯑꯣꯏ ꯑꯃꯠꯇ ꯊꯦꯡꯅꯈꯤꯗ꯭ꯔꯤ꯫ ꯑꯩꯒꯤ ꯅꯨꯡꯁꯤꯔꯤꯕ ꯏꯁꯨꯁꯦ ꯅꯈꯣꯏꯒ ꯁꯤꯟꯅꯔꯕ ꯃꯇꯨꯡꯗꯗꯤ ꯑꯩ ꯍꯧꯖꯤꯛꯃꯛ ꯁꯤꯔꯕꯁꯨ ꯄꯦꯜꯂꯦ꯫ ꯍꯥ ꯀ꯭ꯔꯤꯁꯅ, ꯄꯨꯝꯅꯃꯛ ꯅꯪꯒꯤ ꯂꯤꯂꯥꯅꯤ꯫ ꯉꯁꯤ ꯐꯥꯎꯕ ꯑꯩꯅ ꯅꯪꯕꯨ ꯆꯦꯠꯅ ꯅꯤꯡꯖꯔꯛꯄꯁꯤꯗ ꯏꯕꯨꯡꯉꯣꯅ ꯑꯩꯒꯤ ꯑꯋꯥꯕꯁꯦ ꯎꯕꯤꯔꯕꯣꯏꯀꯣ? ꯏꯕꯦꯝꯃ, ꯏꯕꯨꯡꯉꯣꯕꯨꯗꯤ, ꯏꯕꯦꯝꯃ, ꯏꯕꯨꯡꯉꯣꯗꯤ ꯀꯗꯥꯏꯅꯣ? ꯑꯃꯨꯛꯇ ꯀꯧꯊꯣꯔꯛꯎ꯫ ꯑꯩꯅꯦ, ꯂꯥꯏꯔꯖꯔꯕꯁꯨ ꯏꯁꯣꯔꯕꯨ ꯆꯦꯠꯅ ꯅꯤꯡꯖꯕ ꯃꯤꯁꯛ ꯑꯃꯅꯤ꯫ ꯑꯩ ꯊꯃꯣꯏ ꯁꯦꯡꯅ ꯅꯈꯣꯏꯗ ꯕꯣꯔ ꯄꯤꯒꯦ꯫ ꯍꯧꯖꯤꯛꯀꯤ ꯃꯇꯝꯁꯤꯗ ꯅꯈꯣꯏꯒꯨꯝꯕ ꯄꯨꯛꯆꯦꯜ ꯁꯦꯡꯕ, ꯄꯨꯛꯆꯦꯜ ꯆꯥꯎꯕ, ꯃꯤꯅꯨꯡꯁꯤ ꯈꯪꯕ ꯃꯤ ꯑꯇꯥꯡꯕꯅꯤ꯫ ꯅꯈꯣꯏꯁꯦ ꯅꯥꯗ ꯌꯦꯛꯇꯅ ꯅꯨꯡꯉꯥꯏꯅ ꯄꯥꯜꯂꯛꯎꯀꯣ꯫ ꯃꯇꯨꯡ ꯇꯥꯕꯗꯗꯤ ꯃꯤꯈꯥꯅꯨꯕꯤ ꯕꯤꯅꯣꯗꯤꯅꯤꯕꯨ ꯍꯣꯁꯄꯤꯇꯥꯜꯗ ꯌꯥꯡꯅ ꯃꯤꯡ ꯆꯟꯕꯤꯗꯨꯅ ꯃꯥꯒꯤ ꯑꯣꯄꯔꯦꯁꯟ ꯇꯧꯗꯨꯅ ꯃꯌꯨꯝꯗ ꯆꯍꯤ 5ꯃꯨꯛ ꯍꯤꯡꯗꯨꯅ ꯂꯩꯔꯝꯃꯤ꯫ ꯑꯗꯨꯃꯛꯄꯨ ꯈꯪꯍꯧꯗꯅ ꯑꯇꯣꯞꯄ ꯂꯥꯏꯅꯥ ꯑꯃꯗꯒꯤ ꯂꯩꯈꯤꯗꯕꯗꯒꯤ ꯃꯥꯒꯤ ꯃꯈꯨꯟꯒꯤ ꯃꯤꯁꯤꯡꯅ ꯃꯥꯒꯤ ꯑꯔꯣꯏꯕ ꯃꯊꯧ ꯃꯉꯝ ꯂꯣꯏꯁꯤꯟꯈꯤ꯫ ꯑꯁꯣꯝꯗ ꯃꯥꯝꯆꯧ ꯃꯇꯩ ꯃꯅꯥꯎꯁꯨ ꯃꯆꯥ ꯁꯛꯅ ꯌꯣꯛꯆꯕ ꯕꯤꯅꯣꯗꯄꯨ ꯂꯥꯏꯔꯤꯛ ꯂꯥꯏꯁꯨ ꯇꯝꯍꯟꯗꯨꯅ ꯇꯣꯝꯆꯧꯅ ꯕꯤꯅꯣꯗꯄꯨ ꯃꯁꯥ ꯃꯎ ꯐꯅ ꯍꯧꯕ ꯎꯕꯗꯒꯤ ꯑꯥꯔꯃꯤ ꯆꯪꯅꯕꯒꯤ ꯍꯥꯏꯗꯨꯅ ꯃꯊꯧ ꯇꯥꯕ ꯍꯛꯆꯥꯡ ꯁꯥꯖꯦꯜꯅꯆꯤꯡꯕ, ꯂꯥꯏꯔꯤꯛ ꯄꯥꯕꯅꯆꯤꯡꯕ ꯇꯥꯛꯄꯤꯗꯨꯅ ꯂꯥꯛꯈꯤꯕꯅ ꯏꯍꯥꯟ ꯍꯥꯟꯕ ꯔꯤꯀ꯭ꯔꯨꯠꯃꯦꯟ ꯊꯣꯔꯛꯄꯗ ꯄꯥꯁ ꯇꯧꯗꯨꯅ ꯑꯥꯔꯃꯤ ꯆꯪꯈ꯭ꯔꯦ꯫ ꯃꯆꯥꯒꯨꯝꯂꯕ ꯕꯤꯅꯣꯗꯅ ꯊꯕꯛ ꯑꯃ ꯆꯪꯈꯤꯕꯗ ꯇꯣꯝꯆꯧ ꯃꯇꯩ ꯃꯅꯥꯎ ꯀꯌꯥꯗ ꯅꯨꯡꯉꯥꯏꯖꯈꯤ꯫ ꯕꯤꯅꯣꯗꯅ ꯌꯨꯝꯗ ꯂꯩꯔꯤꯉꯩꯗ ꯇꯣꯝꯆꯧꯒꯤ ꯃꯆꯥꯅꯨꯄꯤ ꯑꯅꯤꯅ ꯃꯔꯛ ꯃꯔꯛꯇ ꯃꯄꯥꯝ ꯂꯥꯛꯄꯗꯁꯨ ꯕꯤꯅꯣꯗꯄꯨ ꯃꯧꯄꯥꯗꯧꯅ ꯃꯐꯤ ꯃꯔꯣꯟ ꯀꯌꯥ ꯊꯣꯟꯕꯤꯗꯨꯅ ꯅꯨꯡꯁꯤꯅ ꯇꯧꯕꯗꯣ ꯎꯕꯗ ꯃꯃꯥ ꯃꯄꯥꯅꯁꯨ ꯀꯌꯥꯗ ꯄꯦꯟꯖꯈꯤ꯫ ꯑꯁꯤꯅꯤ, ꯑꯁꯤ ꯍꯥꯏꯔꯒ ꯂꯣꯏꯁꯤꯟꯖꯔꯒꯦ꯫ ꯑꯩꯒꯤ ꯋꯥꯔꯤ ꯃꯆꯥ ꯑꯁꯤꯒꯤ ꯃꯃꯤꯡ ꯂꯣꯌꯥꯝꯕꯒꯤ ꯃꯆꯦ꯫ ꯑꯩꯒꯤ ꯋꯥꯔꯤ ꯃꯆꯥ ꯑꯁꯤꯒꯤ ꯃꯃꯤꯡ ꯂꯣꯌꯥꯝꯕꯒꯤ ꯃꯆꯦ꯫ ꯂꯣꯌꯥꯝꯕ ꯀ꯭ꯂꯥꯁ 8ꯀꯤ ꯁꯥꯇ꯭ꯔꯅꯤ꯫ ꯍꯟꯗꯛꯇꯤ ꯃꯥꯅ ꯁꯦꯀ꯭ꯔꯦꯇꯔꯤ ꯑꯣꯏꯗꯨꯅ ꯁ꯭ꯀꯨꯜꯗ 13 ꯑꯥꯒꯁ ꯑꯣꯕꯖꯥꯔꯚ ꯇꯧꯒꯅꯤ ꯍꯥꯏꯅ ꯀꯣꯏꯂꯥꯡ ꯂꯥꯡꯉꯤ꯫ ꯅꯨꯃꯤꯠꯇꯨꯗ ꯃꯥ ꯁ꯭ꯀꯨꯜꯗꯒꯤ ꯍꯜꯂꯛꯄꯒ ꯋꯥꯔ ꯃꯥꯜꯂꯦ, ꯐꯃꯨꯡꯗ ꯀꯥꯈꯠꯇꯨꯅ ꯍꯤꯞꯈ꯭ꯔꯦ꯫ ꯃꯃꯥꯅ ꯁꯪꯒꯣꯝ ꯑꯁꯥꯕ ꯒ꯭ꯂꯥꯁ ꯑꯃ ꯄꯨꯊꯣꯔꯛꯇꯨꯅ ꯄꯤ꯫ ꯂꯣꯌꯥꯝꯕꯅ ꯃꯃꯥꯗꯒꯤ ꯁꯪꯒꯣꯝ ꯒ꯭ꯂꯥꯁ ꯑꯗꯨ ꯇꯥꯞ ꯂꯧꯔꯒ ꯆꯤꯡꯅ ꯌꯦꯡꯉꯤ꯫ ꯑꯗꯨꯒ ꯂꯩꯃꯥꯏꯊꯛꯇ ꯂꯪꯈꯥꯏꯔꯒ ꯃꯃꯤꯠ ꯃꯅꯥ ꯁꯨꯡꯗꯣꯛꯇꯨꯅ ꯍꯥꯏꯔꯛꯏ, "ꯍꯥꯏꯌꯨ ꯂꯥꯟꯃꯤ, ꯌꯥꯃꯨꯡꯒꯤ ꯏꯄꯨ ꯊꯪꯒꯥꯜꯒꯅ ꯂꯥꯜ ꯍꯧꯗꯨꯅ ꯖꯣꯏ ꯑꯣꯏꯔꯕ꯭ꯔꯥ?" "ꯑꯩꯒ ꯖꯣꯏ ꯑꯣꯏꯔꯦ꯫ ꯖꯣꯏ ꯑꯣꯏꯔꯦ꯫ ꯍꯧꯖꯤꯛ ꯑꯩ ꯂꯥꯜ ꯆꯪꯂꯒꯅꯤ꯫ ꯀꯗꯥꯏꯒꯤ ꯊꯥꯡ, ꯀꯗꯥꯏꯒꯤ ꯅꯣꯡꯃꯩ? ꯉꯁꯤꯗꯤ ꯑꯪꯒ꯭ꯔꯦꯖ ꯂꯥꯟꯃꯤ ꯑꯃꯠꯇ ꯐꯥꯎꯕ ꯊꯝꯂꯔꯣꯏ, ꯇꯨꯝꯅ ꯍꯥꯠꯂꯒꯅꯤ" ꯍꯥꯏꯔꯝꯃꯒ ꯑꯉꯥꯎ ꯑꯐꯩꯒꯤ ꯈꯨꯅꯣꯛ ꯑꯗꯨ ꯃꯈꯥ ꯇꯥꯅ ꯅꯣꯛꯇꯨꯅ ꯂꯩꯈ꯭ꯔꯦ꯫ ꯃꯃꯥꯅ, "ꯏꯕꯨꯡꯉꯣ, ꯅꯆꯤꯟ ꯅꯌꯥ ꯀꯦꯟꯒꯗꯕ ꯑꯗꯨꯒꯨꯝꯕ ꯋꯥꯗꯣ ꯍꯥꯏꯗꯦ" ꯍꯥꯏꯔꯝꯃꯒ ꯃꯆꯥꯁꯤ ꯀꯔꯤꯕꯨ ꯇꯧꯔꯕꯅꯣ ꯈꯟꯗꯨꯅ ꯃꯆꯥꯕꯨ ꯆꯤꯆꯦꯠ ꯀꯣꯟꯁꯤꯜꯂꯤ꯫ ꯉꯥꯏꯍꯥꯛ ꯂꯩꯔꯒ ꯃꯃꯥꯅ ꯀꯣꯟꯁꯤꯜꯂꯤꯕꯗꯨ ꯁꯠ ꯂꯩꯊꯣꯛꯂꯒ ꯑꯃꯨꯛ ꯍꯧꯔꯛꯂꯦ ꯃꯥꯒꯤ ꯗꯥꯏꯂꯣꯛ ꯑꯃꯁꯨꯡ ꯅꯣꯛꯄꯗꯣ꯫ "ꯑꯩꯒꯤ ꯏꯆꯥꯁꯤꯕꯨ ꯀꯩꯗꯧꯔꯒꯦꯅꯦ?" ꯍꯥꯏꯔꯝꯃꯒ ꯃꯃꯥꯗꯣ ꯑꯣꯛ ꯈꯣꯡꯅ ꯀꯞꯄꯛꯂꯦ꯫ ꯃꯃꯥꯒꯤ ꯀꯞꯄ ꯂꯥꯎꯕꯗꯨ ꯇꯥꯕꯗ ꯀꯔꯤ ꯇꯧꯅꯔꯕ ꯌꯥꯎꯔꯕꯅꯣ ꯍꯥꯏꯗꯨꯅ ꯑꯀꯣꯏꯕꯗ ꯂꯩꯔꯤꯕꯁꯤꯡꯗꯣ ꯉꯝꯅ ꯆꯦꯟꯁꯤꯜꯂꯛꯂꯦ꯫ ꯃꯈꯣꯏ ꯃꯌꯥꯝ ꯃꯔꯛꯇꯒꯤ ꯑꯃꯅ ꯍꯥꯏꯔꯛꯏ, "ꯂꯥꯏ ꯑꯣꯛꯅꯗꯨꯅ ꯇꯧꯔꯤꯅꯤ꯫ ꯁꯤꯅꯥꯝ ꯑꯣꯖꯥꯗꯣ ꯀꯧꯔꯨ, ꯃꯤꯍꯨꯟ ꯌꯦꯡꯂꯒ ꯑꯃꯨꯛꯇꯪ ꯁꯣꯟꯕꯗ ꯑꯗꯨꯝ ꯏꯪꯊꯖꯈ꯭ꯔꯅꯤ꯫" ꯍꯅꯨꯕꯤ ꯑꯃꯅ ꯑꯃꯨꯛ ꯍꯥꯏꯔꯛꯏ, "ꯅꯠꯇꯦ, ꯅꯠꯇꯦ, ꯌꯨꯝꯂꯥꯏꯗ ꯂꯨꯄꯥ ꯑꯃꯇꯪ ꯆꯥꯝꯊꯣꯛꯂꯒ ꯈꯨꯔꯨꯝꯖꯧ꯫ ꯃꯈꯣꯏꯅ ꯂꯥꯏꯅꯤꯡꯊꯧꯗ ꯑꯃꯥꯡ ꯑꯁꯣꯏ ꯇꯧꯔꯨꯕ ꯐꯤꯖꯤ ꯐꯤꯅꯥꯒꯤ ꯃꯍꯨꯝ ꯐꯪꯍꯜꯂꯨꯗꯨꯅ ꯇꯧꯔꯤꯕꯅꯤ꯫" ꯃꯈꯣꯏ ꯃꯌꯥꯝ ꯃꯔꯛꯇꯒꯤ ꯅꯍꯥ ꯑꯣꯏꯔꯞ ꯇꯧꯕ ꯑꯃꯅꯗꯤ ꯍꯥꯏ, "ꯃꯌꯥꯝꯅ ꯈꯟꯅꯕꯤꯔꯤꯗꯣ ꯐꯗꯤ ꯐꯩ ꯍꯥꯏꯕꯕꯨ ꯍꯧꯖꯤꯛꯀꯤ ꯃꯇꯝꯁꯦ ꯊꯥꯏꯅꯒꯤ ꯃꯥꯏ ꯃꯥꯏꯕꯤꯒꯤ ꯖꯨꯒꯇꯣ ꯅꯠꯇꯦ꯫ ꯁꯤꯜꯆꯔꯗ ꯄꯨꯔꯒ ꯁꯥꯏꯀꯦꯇ꯭ꯔꯤꯛꯀꯤ ꯗꯥꯛꯇꯔ ꯑꯃꯗ ꯑꯃꯨꯛꯇꯪ ꯌꯦꯡꯍꯜꯂꯨꯕꯅ ꯐꯒꯅꯤ꯫" ꯑꯁꯣꯝꯗ ꯃꯃꯥꯅ ꯃꯆꯥꯅꯨꯄꯤꯗ ꯄꯥꯎ ꯍꯥꯏꯈ꯭ꯔꯦ, ꯃꯧꯄꯥꯁꯦ ꯑꯁꯤꯃꯇꯪꯅꯤ, ꯃꯆꯦꯅ ꯑꯣꯟꯊꯣꯛꯅ ꯂꯨꯅ ꯇꯧꯖꯈ꯭ꯔꯕ꯫ ꯃꯥꯅ ꯆꯍꯤ 5 ꯆꯪꯉꯛꯄꯗ ꯃꯆꯤꯟ ꯃꯧꯄꯥ ꯃꯈꯣꯏ ꯑꯅꯤꯒ ꯃꯃꯥꯒ ꯐꯃꯨꯡ ꯑꯃꯠꯇꯗ ꯍꯤꯞꯃꯤꯟꯅꯩ꯫ ꯑꯉꯥꯡ ꯑꯣꯏꯔꯤꯉꯩꯗꯒꯤ ꯂꯣꯌꯥꯝꯕꯗꯣ ꯀꯌꯥꯝꯅ ꯄꯪꯕꯒꯦ ꯍꯥꯏꯕꯗꯅꯦ, ꯃꯈꯣꯏꯒꯤꯁꯨ ꯈ꯭ꯋꯥꯏꯒꯨꯝꯅ ꯃꯈꯣꯏꯒꯤꯁꯨ ꯃꯄꯥꯕꯨꯡ ꯂꯩꯔꯝꯃꯤ ꯍꯥꯏꯕꯗ ꯁꯤꯔꯤꯃꯈꯩ ꯌꯥꯗꯦ꯫ ꯃꯗꯨꯒꯤꯗꯃꯛꯇ ꯀꯌꯥꯅꯣ ꯃꯆꯦꯒ ꯃꯥꯒ ꯃꯔꯩ ꯌꯦꯠꯅꯔꯤꯕ꯫ ꯃꯆꯦꯒꯤ ꯂꯨꯍꯣꯡꯕ ꯃꯇꯨꯡ ꯃꯉꯥꯅꯤ ꯆꯥꯛꯀꯧꯕ ꯅꯨꯃꯤꯠ, ꯃꯄꯨꯔꯣꯏꯕꯒꯤ ꯃꯌꯨꯝꯗ ꯆꯠꯀꯗꯧꯕꯒꯤ ꯉꯥꯏꯍꯥꯛ ꯃꯃꯥꯡꯗ ꯂꯣꯌꯥꯝꯕꯅ ꯃꯆꯦꯗ ꯍꯥꯏ, "ꯆꯦꯆꯦ, ꯅꯣꯏ ꯌꯨꯝꯗꯣ ꯌꯥꯝꯅ ꯏꯅꯥꯛ ꯈꯨꯜꯂꯦ ꯍꯥꯏ, ꯒꯥꯔꯤꯒꯁꯨ ꯂꯩ ꯍꯥꯏ꯫ ꯍꯌꯦꯡ ꯅꯣꯏꯗ ꯂꯥꯛꯑꯒ ꯑꯩꯕꯨ ꯇꯥꯟꯊꯣꯛꯑꯣꯏꯗ꯭ꯔꯥ?" ꯃꯆꯦꯅ ꯃꯣꯄꯥ ꯆꯦꯠ ꯆꯦꯠ ꯀꯣꯟꯁꯤꯜꯂꯒ ꯍꯥꯏꯔꯛꯏ, "ꯕꯨꯡꯉꯣ, ꯅꯪ ꯍꯧꯖꯤꯛ ꯐꯥꯎꯕ ꯆꯥꯎꯗ꯭ꯔꯤꯕ ꯀꯔꯤꯒꯤꯅꯣ? ꯅꯪꯅ ꯆꯥꯎꯔꯝꯃꯕꯗꯤ ꯆꯦꯆꯦꯒ ꯂꯣꯏꯅꯅ ꯑꯗꯨꯝ ꯆꯠꯈ꯭ꯔꯗꯧꯅꯤ꯫ ꯅꯪ ꯆꯥꯎꯔꯝꯃꯨꯀꯣ, ꯆꯦꯆꯦ ꯒꯥꯔꯤ ꯄꯨꯗꯨꯅ ꯅꯪꯕꯨ ꯂꯧꯕ ꯂꯥꯛꯀꯗꯣꯏꯅꯤ꯫" "ꯆꯦꯆꯦ, ꯅꯣꯏ ꯌꯨꯝꯗ ꯂꯥꯛꯑꯒ ꯉꯥꯃꯣꯛꯇꯤ ꯄꯤꯖꯒꯗ꯭ꯔꯥ?" ꯍꯟꯗꯛꯇꯤ ꯃꯆꯦꯗꯣ ꯀꯔꯤ ꯈꯜꯂꯨꯕꯅꯣ ꯈꯪꯗꯦ, ꯈꯣꯟꯖꯦꯜ ꯊꯣꯛꯅ ꯀꯞꯄꯛꯂꯦ꯫ ꯍꯥꯏꯔꯛꯏ, "ꯕꯨꯡꯉꯣ, ꯅꯪ ꯑꯗꯨꯝꯅ ꯍꯥꯏꯅꯨ" ꯍꯥꯏꯔꯒ ꯃꯧꯄꯥꯕꯨ, "ꯏꯄꯥꯕꯨ ꯀꯔꯤꯒꯤꯗꯃꯛꯇ ꯄꯤꯖꯔꯣꯏꯗꯣꯔꯤꯅꯣ? ꯉꯥꯃꯣꯛꯇ ꯅꯠꯇꯦ, ꯑꯇꯩꯁꯨ ꯃꯌꯥꯝ ꯑꯃ ꯆꯦꯆꯦꯅ ꯄꯤꯖꯗꯣꯔꯤꯕ꯫ ꯉꯁꯤꯗꯤ ꯂꯣꯌꯥꯝꯕꯒꯤ ꯃꯑꯣꯡ ꯃꯇꯧꯗꯨ ꯎꯔꯒ ꯃꯃꯥꯅ ꯂꯣꯌꯥꯝꯕꯕꯨ ꯏꯇꯠ ꯇꯠꯇꯅ, ꯃꯃꯥꯅ ꯃꯁꯤ, ꯉꯁꯤꯗꯤ ꯂꯣꯌꯥꯝꯕꯒꯤ ꯃꯑꯣꯡ ꯃꯇꯧꯗꯨ ꯎꯔꯒ ꯃꯃꯥꯅ ꯃꯆꯦ ꯂꯩꯅꯥꯕꯨ ꯇꯠꯇꯅ ꯅꯤꯡꯁꯤꯡꯉꯝꯃꯤ꯫ ꯂꯩꯅꯥ ꯃꯁꯛ ꯃꯇꯧ ꯐꯖꯩ, ꯃꯥꯒꯤ ꯏꯪ ꯇꯞꯆꯕ, ꯍꯩꯊꯣꯏ ꯁꯤꯡꯊꯣꯏꯖꯗꯕ ꯃꯑꯣꯡ ꯃꯇꯧꯗꯨ ꯎꯕꯗ ꯂꯩꯔꯦꯟꯖꯥꯎꯅ ꯂꯩꯅꯥꯕꯨ ꯃꯃꯧ ꯑꯣꯏꯖꯔꯒꯦ ꯍꯥꯏꯗꯨꯅ ꯍꯥꯏꯅ ꯁꯤꯡꯅꯗꯨꯅ ꯃꯆꯥꯒ ꯂꯨꯍꯣꯡꯈꯤꯕꯅꯤ꯫ ꯂꯣꯌꯥꯝꯕꯒꯤ ꯃꯑꯣꯡ ꯃꯇꯧ ꯑꯗꯨꯗ ꯅꯨꯃꯤꯗꯥꯡꯗꯣ ꯀꯅꯥꯃꯠꯇ ꯆꯥꯛ ꯏꯁꯤꯡ ꯆꯥꯅꯗ꯭ꯔꯦ, ꯇꯨꯝꯅꯗ꯭ꯔꯦ꯫ ꯃꯍꯩ ꯃꯍꯩ ꯃꯥꯅ ꯃꯥꯅ ꯊꯣꯛꯄ ꯃꯥꯏ ꯃꯥꯏꯕꯤ ꯀꯧꯔꯨꯕ, ꯗꯥꯛꯇꯔ ꯀꯧꯅꯔꯨꯕ ꯉꯝꯅ ꯆꯠꯅꯈ꯭ꯔꯦ꯫ ꯂꯣꯌꯥꯝꯕꯁꯨ ꯅꯨꯃꯤꯠ ꯆꯨꯞꯄ ꯑꯃ ꯅꯣꯛ ꯑꯃꯁꯨꯡ ꯂꯥꯎ ꯈꯣꯡꯕꯗ ꯋꯥꯔ ꯃꯥꯜꯂꯦ, ꯇꯨꯝꯈ꯭ꯔꯦ, ꯇꯨꯝꯊꯈ꯭ꯔꯦ꯫ ꯃꯥꯅ ꯍꯧꯒꯠꯂꯛꯄꯗ ꯊꯦꯡꯉꯦ, ꯅꯨꯃꯤꯠ ꯑꯥ ꯌꯧꯔꯝꯃꯦ꯫ ꯍꯧꯒꯠꯂꯛꯄꯒ ꯃꯥꯒꯤ ꯗꯥꯏꯂꯣꯛ ꯑꯃꯁꯨꯡ ꯑꯉꯥꯎ ꯑꯐꯩꯒꯤ ꯈꯨꯅꯣꯛꯇꯣ ꯑꯃꯨꯛ ꯅꯣꯛꯄ ꯍꯧꯔꯛꯂꯦ꯫ ꯁꯥꯏꯀꯦꯇ꯭ꯔꯤꯛꯀꯤ ꯗꯥꯛꯇꯔꯁꯨ ꯃꯇꯥ ꯆꯥꯅ ꯊꯨꯡꯉꯗꯨꯅ ꯅꯤꯡꯊꯤꯖꯅ ꯂꯥꯌꯦꯡꯕ ꯍꯧꯔꯦ꯫ ꯑꯗꯨꯒ ꯍꯥꯏꯔꯛꯏ, "ꯀꯦꯁ ꯑꯁꯤ ꯁꯤꯔꯤꯌꯁꯅꯤ, ꯉꯁꯤ ꯍꯣꯁꯄꯤꯇꯥꯜꯗ ꯑꯦꯗꯃꯤꯠ ꯇꯧꯗꯕ ꯌꯥꯔꯣꯏ꯫ ꯉꯁꯤꯒꯤꯗꯃꯛꯇꯗꯤ ꯑꯩꯅ ꯏꯔꯤꯕ ꯏꯟꯖꯦꯛꯁꯟꯁꯦ ꯄꯨꯡ 3-3ꯒꯤ ꯃꯇꯨꯡꯗ ꯑꯃꯃꯝ ꯀꯥꯞꯄꯨ꯫" ꯇꯥꯟꯖꯥ ꯑꯁꯤꯃꯛꯇꯗ ꯂꯥꯏꯅꯥꯁꯨ ꯃꯄꯨꯔꯣꯏꯕꯒ ꯂꯣꯏꯅꯅ ꯃꯌꯨꯝꯗ ꯊꯨꯡꯂꯔꯦ꯫ ꯃꯩ ꯑꯣꯛꯇꯨꯅ ꯏꯃꯨꯡꯗ ꯆꯪꯂꯛꯂꯒ ꯃꯧꯄ꯭ꯋꯥꯕꯨ ꯄꯤꯂꯣꯏꯅꯅ ꯌꯦꯡꯂꯒ ꯆꯦꯖꯦꯠ ꯀꯣꯟꯁꯤꯜꯂꯤ꯫ ꯑꯗꯨꯒ ꯀꯞꯅ ꯀꯞꯅ ꯍꯥꯏꯔꯛꯏ, "ꯑꯩꯒꯤꯗꯤ ꯏꯄ꯭ꯋꯥ ꯍꯥꯏꯕꯕꯨ ꯅꯪꯇꯅꯤ꯫ ꯅꯪꯅ ꯑꯁꯨꯝꯅ ꯑꯉꯥꯎ ꯑꯐꯩ ꯑꯣꯏꯅ ꯂꯩꯔꯒꯗꯤ ꯆꯦꯆꯦꯗꯤ ꯀꯔꯝꯅ ꯈꯥꯡꯒꯅꯤ? ꯏꯃꯥꯕꯨ ꯀꯅꯥꯅ ꯌꯦꯡꯕꯤꯒꯅꯤ? ꯑꯩ ꯍꯤꯡꯉꯨꯕꯒꯤ ꯑꯃꯨꯛ ꯀꯥꯟꯅꯗ꯭ꯔꯦ꯫ ꯑꯩꯇ ꯈꯤꯠ ꯕꯣꯔꯥꯛꯇ ꯆꯣꯡꯊꯗꯨꯅ ꯁꯤꯖꯈ꯭ꯔꯒꯦ" ꯍꯥꯏꯔꯝꯃꯒ ꯂꯩꯅꯥꯗꯣ ꯃꯄꯤ ꯇꯩꯊꯣꯛ ꯇꯩꯊꯣꯛꯅ ꯏꯃꯨꯡꯗꯒꯤ ꯊꯣꯔꯛꯂꯦ꯫ ꯃꯟꯇ꯭ꯔ ꯁꯛꯇꯤꯒꯨꯝ ꯂꯌꯥꯝꯕꯗꯨ ꯄꯪꯊꯈ꯭ꯔꯦ꯫ ꯅꯣꯛꯄ ꯂꯥꯎꯕ ꯑꯃꯠꯇ ꯇꯧꯈꯤꯗ꯭ꯔꯦ꯫ ꯃꯃꯥ ꯃꯌꯥꯝ ꯇꯤꯜꯂꯤꯕꯗꯨ ꯅꯝꯈꯥꯏꯔꯒ ꯆꯦꯟꯁꯤꯟꯗꯨꯅ ꯃꯆꯦꯒꯤ ꯃꯈꯣꯡ ꯀꯣꯜꯂꯒ ꯍꯥꯏꯔꯛꯏ, "ꯆꯦꯆꯦ, 13 ꯑꯥꯒꯁꯇ ꯑꯩꯈꯣꯏꯒꯤ ꯁ꯭ꯀꯨꯜꯗ ꯕꯤꯔ ꯇꯤꯀꯦꯟꯗ꯭ꯔꯖꯤꯠ ꯂꯤꯂꯥ ꯁꯥꯟꯅꯒꯗꯧꯔꯤ꯫ ꯑꯩꯅ ꯇꯤꯀꯦꯟꯗ꯭ꯔꯖꯤꯠꯀꯤ ꯄꯥꯔꯠ ꯂꯧꯒꯗꯧꯔꯤꯅꯤ꯫ ꯗꯤꯔꯦꯛꯇꯔꯅ ꯍꯥꯏ, ꯏꯀꯥꯏ ꯏꯀꯤ ꯇꯨꯡꯑꯣꯏꯅꯔꯒ ꯅꯁꯥꯃꯛ ꯇꯤꯀꯦꯟꯗ꯭ꯔꯖꯤꯠꯅꯤ ꯈꯜꯂꯒ ꯅꯄꯨꯛꯅꯤꯡ ꯆꯪꯅ ꯑꯦꯛꯇꯤꯡ ꯇꯧꯅꯕ ꯍꯣꯠꯅꯒꯗꯕꯅꯤ꯫ ꯅꯄꯨꯛꯅꯤꯡ ꯆꯪꯗ꯭ꯔꯒꯗꯤ ꯀꯔꯤꯒꯨꯝꯕ ꯑꯃꯠꯇ ꯃꯍꯩ ꯌꯥꯟꯕ ꯉꯝꯂꯣꯏ꯫ ꯑꯗꯨꯅ ꯑꯩ ꯔꯤꯍꯥꯔꯁꯦꯜ ꯇꯧꯔꯤꯕꯅꯤ꯫" ꯑꯩꯒꯤ ꯋꯥꯔꯤ ꯃꯆꯥꯒꯤ ꯃꯃꯤꯡ ꯊꯥꯅꯤꯜ꯫ ꯃꯥꯏꯀ꯭ꯔꯣꯐꯣꯟ ꯌꯥꯎꯗꯦꯀꯣ꯫ ꯑꯩꯒꯤ ꯋꯥꯔꯤ ꯃꯆꯥꯒꯤ ꯃꯃꯤꯡ ꯊꯥꯅꯤꯜ꯫ ꯏꯆꯦ ꯕꯦꯝꯃ, ꯊꯥꯅꯤꯜꯁꯦ ꯍꯌꯦꯡꯒꯤ ꯑꯍꯥꯟꯕꯒꯤ ꯄꯔꯤꯈꯥꯁꯤ ꯊꯥꯟꯕ ꯉꯝꯂꯣꯏꯗꯧꯔꯦ꯫ NRCꯒꯤ ꯆꯦ ꯂꯥꯛꯇꯨꯅ ꯖꯥꯔꯤꯕꯣꯟꯗ ꯆꯠꯇꯕ ꯌꯥꯗ꯭ꯔꯦ꯫ ꯏꯆꯦ ꯕꯦꯝꯃꯅ ꯐꯅ ꯐꯅꯕ ꯈꯔ ꯁꯤꯟꯕꯤꯕ ꯌꯥꯔꯔꯣꯏꯗ꯭ꯔꯥ? ꯍꯣꯏ, ꯍꯣꯏ, ꯁꯤꯟꯅꯗꯕ ꯌꯥꯔꯤꯕ꯭ꯔꯥ? ꯍꯦꯟꯐꯗꯕ ꯆꯠꯇ ꯌꯥꯗꯕ ꯑꯣꯏꯔꯕꯅꯤꯅ꯫ ꯅꯣꯡꯃ ꯅꯨꯃꯤꯠ ꯑꯃ ꯌꯦꯡꯗꯨꯅ ꯍꯦꯛ ꯊꯥꯟꯕ ꯍꯥꯏꯗꯨꯅꯤ ꯍꯌꯦꯡꯒꯤꯗꯨ꯫ ꯀꯔꯤꯕꯨ ꯍꯥꯏꯔꯛꯄ ꯈꯟ ꯃꯄꯨꯛꯅꯤꯡꯗ ꯃꯤꯄꯥꯏꯅ ꯂꯥꯛꯄꯅꯤ꯫ ꯑꯗꯨꯕꯨ ꯊꯥꯅꯤꯜꯒꯤ ꯑꯣꯖꯥ ꯇꯝꯄꯥꯛꯂꯩꯃꯅ ꯍꯔꯥꯎ ꯍꯔꯥꯎꯅ ꯌꯥꯕꯤꯔꯛꯄꯗꯨꯗ ꯄꯨꯔꯅꯤꯃꯥ ꯃꯀꯣꯛꯇꯒꯤ ꯄꯣꯠꯂꯨꯝ ꯑꯃ ꯊꯥꯡꯊꯈꯤꯕꯗꯧꯅ ꯈꯪꯌꯥꯡ ꯌꯥꯡꯏ꯫ ꯑꯗꯨꯝꯅꯃꯛ ꯃꯇꯨ ꯃꯃꯥꯟ ꯏꯄꯣꯟ ꯄꯣꯟ ꯄꯩꯊꯔꯕ ꯕ꯭ꯔꯦꯟꯆ ꯑꯃꯗ ꯃꯇꯥꯏ ꯁꯨꯗꯥꯏꯅꯔꯕ ꯑꯉꯥꯡ ꯈꯔꯒ ꯇꯔꯛ ꯇꯔꯛ ꯐꯝꯂꯝꯂꯤꯕ ꯃꯆꯥꯕꯨ ꯎꯔꯨꯕꯗ ꯃꯄꯨꯛꯅꯤꯡꯗ ꯊꯨꯛ ꯂꯥꯎꯈꯤ꯫ ꯈꯥꯡꯉꯝꯗꯕ ꯆꯩꯅꯥ ꯑꯃ ꯐꯥꯎꯔꯛꯈꯤ꯫ ꯈꯪꯍꯧꯗꯅ ꯅꯤꯡꯁꯤꯡꯂꯛꯏ, ꯅꯣꯡꯃ ꯆꯤꯡꯖꯤꯟꯒꯤ ꯅꯨꯃꯤꯗꯥꯡ ꯋꯥꯏꯔꯝ ꯑꯃꯗ ꯃꯄꯨꯔꯣꯏꯕ ꯆꯥꯎꯊꯣꯏꯒ ꯏꯪꯂꯤꯁ ꯅꯣꯡꯃ ꯆꯤꯡꯖꯤꯟꯒꯤ ꯅꯨꯃꯤꯗꯥꯡ ꯋꯥꯏꯔꯝ ꯑꯃꯗ ꯃꯄꯨꯔꯣꯏꯕ ꯆꯥꯎꯊꯣꯏꯒ ꯃꯆꯥꯒꯤ ꯂꯥꯏꯔꯤꯛ ꯇꯝꯕꯒꯤ ꯃꯇꯥꯡꯗ ꯁꯤꯗꯣꯛꯅꯕ ꯃꯈꯩ ꯃꯔꯩ ꯌꯦꯠꯅꯈꯤꯕꯗꯨ꯫ ꯏꯆꯥꯗꯤ ꯗꯥꯛꯇꯔ ꯑꯣꯏꯍꯟꯒꯗꯣꯏꯅꯤ꯫ ꯑꯩꯅꯒ ꯂꯥꯏꯅꯥ ꯆꯦꯟꯕꯅꯤꯅ ꯍꯌꯦꯡ ꯏꯆꯥꯅ ꯗꯥꯛꯇꯔ ꯑꯣꯏꯔꯒꯗꯤ ꯏꯆꯥꯅ ꯂꯥꯌꯦꯡꯂꯅꯤ꯫ ꯑꯗꯨꯒꯩꯗꯤ꯫ ꯑꯗꯨꯒꯩꯗꯤ ꯀꯩꯗꯧꯕ? ꯑꯗꯨꯒꯩꯗꯤ ꯑꯩꯒꯤ ꯊꯃꯣꯏꯒꯤ ꯄꯥꯝꯃꯨꯕꯤ ꯅꯪꯒ ꯀꯨꯏꯅ ꯍꯤꯡꯃꯤꯟꯅꯕ ꯉꯝꯂꯅꯤꯗꯅ꯫ ꯑꯗꯨꯅ ꯑꯩꯗꯤ ꯏꯆꯥꯁꯦ ꯋꯥꯕ ꯅꯪꯕ ꯊꯤꯗꯅ ꯑꯉꯝꯕ ꯍꯣꯠꯅꯗꯨꯅ ꯄ꯭ꯔꯥꯏꯚꯦꯠ ꯁ꯭ꯀꯨꯜꯗ ꯇꯝꯍꯟꯒꯦ ꯈꯜꯂꯤ꯫ ꯍꯧꯖꯤꯛꯀꯤ ꯁꯔꯀꯥꯔꯤ ꯁ꯭ꯀꯨꯜꯒꯤ ꯑꯣꯖꯥꯁꯤꯡꯒꯤ ꯃꯑꯣꯡꯁꯤꯗꯗꯤ ꯃꯁꯤꯗ ꯇꯝꯍꯜꯂꯕꯗꯤ ꯑꯩꯅ ꯇꯧꯔꯤꯕ ꯑꯁꯥ ꯑꯁꯤ ꯃꯄꯨꯡ ꯐꯥꯕ ꯉꯝꯒꯅꯤ ꯅꯤꯡꯗꯦꯅꯦ ꯄꯨꯅꯤ꯫ ꯌꯥꯗꯦ, ꯌꯥꯗꯦ, ꯃꯣꯏ ꯕꯕꯥ꯫ ꯑꯩꯗꯤ ꯏꯆꯥꯁꯤ ꯁꯔꯀꯥꯔꯤ ꯁ꯭ꯀꯨꯜꯗ ꯇꯝꯍꯟꯒꯦ ꯈꯜꯂꯤꯕꯅꯤ꯫ ꯃꯇꯝꯁꯤꯒꯤ ꯃꯃꯥ ꯃꯄꯥ ꯑꯣꯏꯕꯁꯤꯡꯅ ꯑꯉꯥꯡ ꯁꯦꯝꯕꯁꯤꯕꯨ ꯗꯥꯛꯇꯔ, ꯏꯟꯖꯤꯅꯤꯌꯥꯔ, ꯁꯥꯏꯟꯇꯤꯁ ꯅꯠꯇ꯭ꯔꯒ ꯇꯣꯂꯣꯞ ꯆꯥꯎꯅ ꯆꯥꯎꯅ ꯆꯥꯕ ꯊꯕꯛ ꯐꯪꯅꯕ ꯍꯣꯠꯅꯕꯁꯤ ꯈꯛꯇꯅ ꯃꯈꯣꯏꯒꯤ ꯄꯥꯟꯗꯝ ꯑꯣꯏꯅꯩ꯫ ꯑꯐꯕ ꯃꯈꯜꯒꯤ ꯑꯉꯥꯡ ꯈꯨꯠꯁꯦꯝ ꯑꯣꯏꯅꯩ꯫ ꯌꯦꯡꯉꯨ ꯃꯣꯏ ꯕꯕꯥ, ꯁꯔꯀꯥꯔꯤ ꯁ꯭ꯀꯨꯜꯗ ꯇꯝꯕ ꯑꯉꯥꯡꯁꯤꯡꯗꯒꯤ ꯏꯪꯂꯤꯁ ꯁ꯭ꯀꯨꯜꯗ ꯇꯝꯕ ꯑꯉꯥꯡꯁꯤꯡꯒꯤ ꯃꯁꯤꯡꯅ ꯍꯦꯜꯂꯤ ꯊꯛꯁꯤ ꯈꯥꯁꯤ ꯅꯥꯏꯗ꯭ꯔꯤꯕ, ꯍꯥꯏ ꯆꯠꯄ ꯏꯟꯗꯕ, ꯋꯥꯍꯩ ꯀꯝꯖꯥꯎ ꯍꯨꯟꯕ꯫ ꯌꯦꯡꯉꯨꯅꯦ, ꯑꯩꯈꯣꯏꯒꯤ ꯌꯨꯝꯊꯪꯅꯕ ꯑꯋꯥꯡꯒꯤ ꯏꯃꯨꯡꯁꯤꯒꯤ ꯐꯛꯂꯥꯡꯗ ꯅꯥ ꯊꯝꯗꯨꯅ ꯑꯃꯨꯛꯇ ꯇꯥꯕꯤꯌꯨ꯫ ꯃꯈꯣꯏꯒꯤ ꯑꯉꯥꯡꯁꯤꯡꯗꯨꯅ ꯉꯥꯡ ꯁꯛꯂꯤꯕ ꯋꯥꯍꯩ ꯋꯥꯇꯥꯁꯤꯡꯗꯨ ꯃꯃꯥꯅꯤ, ꯃꯄꯥꯅꯤ, ꯃꯊꯛ ꯊꯣꯡꯕꯅꯤ ꯍꯥꯏꯕꯗꯨ ꯈꯪꯗꯕꯅ ꯃꯁꯤꯡ ꯌꯥꯝꯂꯕꯅꯤ꯫ ꯅꯤꯡꯕ ꯀꯥꯏꯅꯤꯡꯉꯥꯏꯅꯤ꯫ ꯃꯤꯇꯣꯞꯀꯤ ꯆꯠꯅꯕꯤ ꯈꯔ ꯃꯇꯧ ꯇꯝꯂꯒ ꯃꯆꯤꯟꯗ ꯏꯪꯂꯤꯁ ꯈꯔ ꯕ꯭ꯔꯪ ꯕ꯭ꯔꯪ ꯉꯥꯡꯂꯒ ꯑꯃꯗꯤ ꯃꯥꯔꯛ ꯋꯥꯡꯅ ꯋꯥꯡꯅ ꯐꯪꯕꯗꯨꯅ ꯑꯋꯥꯡꯕ ꯊꯥꯛꯀꯤ ꯃꯍꯩꯒꯤ ꯃꯉꯥꯜ ꯐꯪꯂꯕ ꯑꯉꯥꯡ ꯑꯃꯅꯤ ꯅꯠꯇ꯭ꯔꯒ ꯃꯤꯁꯛ ꯑꯃꯅꯤ ꯍꯥꯏꯕ ꯌꯥꯔꯗ꯭ꯔꯥ? ꯃꯁꯥꯒꯤ ꯂꯣꯟ, ꯅꯥꯠꯀꯤ ꯑꯣꯏꯕ ꯆꯠꯅꯕꯤ, ꯂꯝꯆꯠ ꯁꯥꯖꯠ, ꯏꯃꯨꯡ ꯃꯅꯨꯡ, ꯀꯩꯔꯣꯏ ꯂꯩꯀꯥꯏ, ꯈꯨꯟꯅꯥꯏ ꯑꯃꯗꯤ ꯃꯔꯝꯗꯝꯒ ꯂꯩꯅꯒꯗꯕ ꯃꯔꯤꯁꯤꯡꯕꯨ ꯉꯥꯛꯇꯨꯅ ꯆꯠꯄ ꯉꯝꯂꯤꯕ ꯃꯤ ꯑꯗꯨꯕꯨ ꯂꯥꯏꯔꯤꯛ ꯍꯩꯕ ꯃꯤꯒꯤ ꯋꯥꯍꯟꯊꯣꯛ ꯑꯣꯏꯔꯣꯏꯗ꯭ꯔꯅꯦ? ꯂꯥꯏꯁꯨ ꯈꯪꯕ ꯑꯉꯥꯡ ꯀꯧꯔꯣꯏꯗ꯭ꯔꯥ? ꯃꯇꯥꯡ ꯑꯁꯤꯗꯅꯤ ꯑꯩꯈꯣꯏꯅ ꯌꯥꯝꯅ ꯂꯨꯞꯅ ꯈꯟꯊꯅꯤꯡꯉꯥꯏ ꯑꯣꯏꯔꯛꯂꯤꯕꯁꯤ꯫ ꯅꯠꯇ꯭ꯔꯕꯗꯤ ꯃꯇꯝꯁꯤꯒꯤ ꯂꯥꯏꯔꯤꯛꯇꯤ ꯍꯩꯔꯒ ꯂꯥꯏꯁꯨꯗꯤ ꯈꯪꯗ꯭ꯔꯕ ꯑꯉꯥꯡꯁꯤꯡ ꯑꯁꯤꯅ ꯏꯃꯨꯡ ꯃꯅꯨꯡ ꯑꯃꯗꯤ ꯁꯃꯥꯖꯀ ꯁꯝꯅꯕ ꯉꯝꯗꯅ ꯈꯨꯟꯅꯥꯏꯁꯤ ꯁꯂꯥꯛ ꯁꯥꯒꯗꯧꯔꯦ ꯍꯥꯏꯕꯁꯤ ꯃꯃꯥ ꯃꯄꯥ ꯑꯣꯏꯕꯁꯤꯡꯒꯤ ꯃꯉꯝ ꯁꯥꯟꯗꯕ ꯃꯤꯠꯌꯦꯡꯅ ꯎꯕ ꯉꯝꯗꯕꯅꯤ꯫ ꯃꯈꯣꯏꯒꯤ ꯃꯔꯛꯇ ꯃꯅꯨꯡ ꯆꯟꯕꯤꯒꯅꯨ ꯕꯕꯥꯁꯨ꯫ ꯑꯃꯨꯛꯁꯨ ꯃꯈꯥ ꯇꯥꯔꯛꯏ, ꯉꯁꯤꯒꯤ ꯑꯅꯧꯕ ꯃꯤꯔꯣꯜꯁꯤꯒꯤ ꯃꯃꯥꯡꯒꯤ ꯃꯁꯛ ꯅꯥꯏꯕ ꯃꯤꯑꯣꯏ ꯈꯨꯗꯤꯡꯃꯛ ꯁꯦꯒꯥꯏꯔꯕ, ꯁꯦꯝꯖꯤꯟꯕꯤꯗ꯭ꯔꯕ ꯐꯛꯂꯥꯡ ꯑꯍꯣꯕ ꯁ꯭ꯀꯨꯜꯁꯤꯡꯗ ꯃꯃꯥꯂꯣꯟꯗ ꯇꯝꯂꯛꯈꯤꯕ ꯉꯥꯛꯇ ꯅꯠꯇꯕ꯭ꯔꯥ? ꯂꯧꯕꯨꯛꯇ ꯁꯝꯄꯣꯠ ꯈꯣꯏꯔꯝꯂꯒ ꯅꯪꯕꯣꯏ ꯅꯪꯗꯕꯣꯏ ꯆꯦꯜꯂꯛꯄꯅ ꯅꯥꯔꯨꯝꯗ ꯂꯩꯈꯣꯝ ꯇꯣꯠꯂꯝꯕ ꯁꯔꯀꯥꯔ ꯁ꯭ꯀꯨꯜꯒꯤ ꯑꯣꯖꯥꯁꯤꯡꯗꯨꯅ ꯇꯥꯛꯂꯛꯄ, ꯇꯝꯕꯤꯔꯛꯄ ꯃꯤꯑꯣꯏꯁꯤꯡ ꯑꯗꯨꯒꯤ ꯃꯒꯨꯟꯗꯒꯤ ꯍꯧꯖꯤꯛꯀꯤ ꯂꯅꯥꯏ ꯁ꯭ꯀꯨꯜꯗ ꯇꯝꯂꯛꯄ ꯃꯤꯅ ꯀꯌꯥꯃꯨꯛ ꯍꯦꯜꯂꯕꯒꯦ? ꯃꯗꯨꯅ ꯃꯇꯝꯗꯨꯒꯤ ꯋꯥꯅꯤꯗꯅ꯫ ꯃꯇꯝꯗꯨꯒꯤ ꯑꯣꯖꯥꯁꯤꯡ ꯑꯗꯨꯒꯤ ꯋꯥꯈꯜꯂꯣꯟ ꯆꯦꯟꯕ ꯑꯣꯖꯥ ꯑꯃꯗꯤ ꯍꯥꯏ ꯆꯠ ꯏꯟꯕ ꯑꯉꯥꯡꯒꯤ, ꯁꯦꯡꯅ ꯍꯥꯏꯔꯕꯗ, ꯈꯨꯠ ꯁꯥ ꯊꯦꯛꯇꯨꯅ ꯄꯥꯕꯗ 100ꯒꯤ ꯃꯅꯨꯡꯗ ꯈꯨꯠ ꯃꯆꯥ 10ꯁꯤꯗ ꯀꯌꯥꯈꯛ ꯂꯦꯝꯍꯧꯗꯣꯏꯅꯣ ꯈꯪꯗꯦ꯫ ꯌꯦꯡꯉꯨ, ꯍꯧꯖꯤꯛꯀꯤ ꯁꯔꯀꯥꯔꯤ ꯁ꯭ꯀꯨꯜꯒꯤ ꯑꯣꯖꯥꯁꯤꯡ ꯑꯁꯤ ꯃꯈꯣꯏꯅ ꯑꯣꯖꯥꯅꯤ ꯍꯥꯏꯅ ꯁꯃꯥꯖꯁꯤꯗ ꯃꯐꯝ ꯑꯃ ꯐꯪꯂꯤꯕ ꯃꯆꯥ ꯃꯆꯥꯁꯤꯡ ꯑꯗꯨꯕꯨ ꯐꯤ ꯌꯥꯝꯅ ꯌꯥꯝꯅ ꯊꯤꯗꯨꯅ ꯂꯅꯥꯏ ꯃꯍꯩꯁꯤꯡꯗ ꯇꯝꯍꯟꯕ ꯉꯝꯂꯤꯕ, ꯃꯗꯨꯗꯒꯤ ꯐꯪꯂꯛꯄ ꯃꯍꯤ ꯃꯆꯨꯝꯗꯨꯅ ꯅꯨꯄꯤ ꯑꯉꯥꯡ, ꯏꯃꯨꯡ ꯃꯅꯨꯡ ꯄꯨꯔꯤꯕ, ꯃꯆꯤꯟꯖꯥꯛ ꯆꯥꯔꯤꯕ, ꯃꯥꯒꯤ ꯁ꯭ꯀꯨꯜ ꯑꯗꯨꯕꯨꯅ ꯁ꯭ꯀꯨꯜꯅꯤ ꯈꯟꯗꯕ ꯍꯧꯖꯤꯛꯀꯤ ꯁꯔꯀꯥꯔꯤ ꯁ꯭ꯀꯨꯜꯒꯤ ꯑꯣꯖꯥꯁꯤꯡꯒꯤ ꯃꯐꯝꯗ ꯏꯆꯥꯁꯦ ꯃꯈꯣꯏꯒꯤ ꯕꯂꯤꯒꯤ ꯍꯥꯃꯦꯡꯗꯤ ꯑꯣꯏꯍꯟꯕ ꯄꯥꯝꯗꯦꯅꯦ ꯑꯩ꯫ ꯑꯗꯨꯅ ꯃꯇꯝꯒꯤ ꯑꯍꯣꯡꯕꯗ ꯑꯩꯈꯣꯏꯁꯨ ꯏꯔꯣꯏꯅꯅ ꯆꯦꯟꯊꯃꯤꯟꯅꯕ ꯇꯥꯕꯅꯤ꯫ ꯅꯪ ꯑꯩꯗꯤ ꯊꯝꯈ꯭ꯔꯁꯤ꯫ ꯃꯍꯧꯁꯥ ꯐꯥꯎ ꯔꯤꯇꯨꯅ ꯍꯣꯡꯕꯒ ꯂꯣꯏꯅ ꯂꯣꯏꯅꯅ ꯃꯍꯧꯁꯥꯒꯤ ꯁꯛꯂꯣꯟꯁꯨ ꯍꯣꯡꯂꯤꯕꯗꯨꯅꯤ꯫ ꯅꯪꯁꯨ ꯂꯥꯏꯔꯤꯛ ꯍꯩꯕꯤ ꯅꯨꯄꯤ ꯑꯃꯅꯤ, ꯈꯪꯐꯝ ꯊꯣꯛꯏ ꯈꯜꯂꯤ ꯃꯇꯝꯒꯤ ꯑꯑꯣꯟꯕ ꯑꯍꯣꯡꯕꯁꯤ꯫ ꯄꯨꯔꯅꯤꯃꯥ ꯀꯔꯝꯅ ꯃꯌꯨꯝ ꯌꯧꯔꯛꯈꯤꯕꯅꯣ ꯈꯪꯗꯦ꯫ ꯇꯔꯪ ꯑꯃꯗ ꯇꯥꯎꯗꯨꯅ ꯂꯥꯛꯈꯤꯕꯅ ꯁꯣꯔ ꯃꯄꯤ ꯑꯃ ꯁꯥꯡꯅ ꯍꯣꯟꯊꯔꯒ ꯃꯥꯡꯒꯣꯜ ꯎꯈꯣꯛ ꯇꯤꯟ ꯑꯗꯨꯗ ꯉꯥꯗꯨꯅ ꯐꯝꯊꯩ꯫ ꯉꯁꯤꯗꯤ ꯄꯨꯔꯅꯤꯃꯥ ꯅꯍꯥꯟ ꯃꯈꯩ ꯌꯨꯝꯊꯪꯅꯕꯩ ꯃꯅꯥꯎ ꯅꯨꯄꯥ ꯑꯅꯤꯒꯤ ꯃꯆꯥꯁꯤꯡꯅ ꯂꯨꯅ ꯅꯥꯟꯅ ꯒꯥꯔꯤꯗ ꯊꯥꯔꯤꯕꯗꯨ ꯎꯔꯒ ꯃꯆꯥꯕꯨ ꯊꯥꯕꯗꯤ ꯉꯝꯖꯗ ꯂꯣꯟꯅ ꯂꯣꯟꯅ ꯃꯄꯤ ꯇꯩꯊꯣꯛꯆꯗꯨꯅ ꯈꯥꯡꯂꯛꯄꯗꯨ ꯃꯊꯃꯣꯏ ꯄꯦꯟꯅ ꯀꯞꯊꯣꯔꯛꯏ꯫ ꯃꯥꯒꯤ ꯄꯨꯟꯁꯤꯅ ꯃꯄꯣꯛ ꯑꯗꯨꯕꯨ ꯅꯤꯟꯗꯥ ꯇꯧꯖꯔꯛꯏ꯫ ꯋꯥꯔꯛꯂꯕ ꯃꯇꯝꯗ ꯅꯨꯡꯉꯥꯏꯈꯤꯕ ꯃꯇꯝꯕꯨ ꯅꯤꯡꯁꯤꯡꯂꯛꯄ ꯍꯥꯏꯕꯁꯤ ꯇꯥꯏꯕꯪꯒꯤ ꯍꯧꯅꯁꯥ ꯑꯣꯏꯕꯒꯨꯝ ꯉꯁꯤꯗꯤ ꯄꯨꯔꯅꯤꯃꯥ ꯍꯧꯈꯤꯕ ꯄꯨꯟꯁꯤꯒꯤ ꯑꯍꯛꯄ ꯇꯥꯡꯀꯛ ꯀꯌꯥ ꯀꯌꯥ ꯑꯀꯥꯎ ꯐꯤꯖꯪ ꯃꯔꯨꯝꯗꯒꯤ ꯃꯊꯪ ꯃꯊꯪ ꯍꯥꯏꯗꯣꯔꯛꯂꯤ꯫ ꯅꯤꯡꯁꯤꯡꯂꯛꯏ꯫ ꯌꯨꯝꯕꯥꯟ ꯄꯨꯟꯁꯤ ꯅꯧꯔꯤꯉꯩ ꯅꯨꯡꯉꯥꯏꯈꯤꯕ ꯃꯇꯝ, ꯏꯆꯤꯛ ꯍꯨꯜꯂꯕ ꯑꯍꯤꯡ ꯀꯌꯥꯗ ꯁꯥꯟꯅꯃꯤꯟꯅꯈꯤꯕ ꯀꯥꯎꯉꯝꯗ꯭ꯔꯕ ꯋꯥꯔꯤ ꯀꯌꯥ, ꯑꯃꯗꯤ ꯄꯤꯛꯂꯤꯕ ꯃꯆꯥꯒꯤ ꯃꯥꯏꯊꯣꯡꯕꯨ ꯌꯦꯡꯖꯔꯒ ꯂꯣꯏꯅꯥꯏꯗꯕ ꯑꯁꯥ ꯀꯌꯥ ꯀꯌꯥ ꯁꯥꯒꯠꯃꯤꯟꯅꯈꯤꯕꯁꯤꯡꯗꯨ꯫ ꯇꯁꯦꯡꯅꯃꯛ ꯂꯩꯔꯝꯃꯤ ꯄꯨꯔꯅꯤꯃꯥꯒꯤꯁꯨ ꯅꯤꯡꯖꯕ ꯀꯌꯥ ꯃꯔꯨꯝꯅ ꯄꯤꯛ ꯊꯜꯂꯕ ꯑꯌꯨꯛꯀꯤ ꯂꯤꯛꯂꯥꯒꯨꯝ ꯇꯔꯨ ꯇꯔꯨꯕ ꯄꯨꯛꯅꯤꯡ ꯍꯛꯆꯥꯡ ꯅꯤꯛ ꯅꯤꯛ ꯂꯥꯎꯅ ꯏꯍꯩꯗ ꯍꯩꯅꯤꯡꯈꯤꯕ ꯃꯇꯝ ꯑꯃ꯫ ꯉꯁꯤꯗꯤ ꯃꯗꯨꯁꯤꯡꯗꯨ ꯉꯝꯅꯃꯛ ꯃꯥꯒꯤ ꯃꯐꯝꯗꯒꯤ ꯇꯥꯝꯈ꯭ꯔꯦ꯫ ꯄꯨꯟꯁꯤ ꯂꯝꯁꯥꯡ ꯑꯁꯤꯒꯤ ꯂꯝꯈꯥꯏꯁꯤꯗ ꯂꯦꯞꯇꯨꯅ ꯀꯗꯣꯝꯗ ꯆꯠꯂꯒ ꯑꯆꯨꯝꯕ ꯂꯝꯕꯤ ꯑꯣꯏꯒꯗꯒꯦ ꯍꯥꯏꯕ ꯃꯍꯥꯛ ꯈꯟꯐꯝ ꯈꯪꯗ꯭ꯔꯦ꯫ ꯀꯨꯠꯁꯤꯜꯂꯕ ꯃꯤꯠꯂꯨ ꯑꯅꯤꯗ ꯇꯅꯤꯛ ꯇꯅꯤꯛ ꯁꯤꯟꯊꯒꯗꯣꯏ ꯉꯥꯏꯗꯨꯅ ꯂꯩꯔꯤꯕ ꯄꯤꯔꯤꯛꯁꯤꯡ ꯑꯗꯨ ꯐꯥꯎꯗꯣꯛꯇꯨꯅ ꯆꯥꯎꯊꯣꯏꯕꯨ ꯃꯁꯦꯟ ꯃꯔꯥꯡ ꯑꯣꯏꯅ ꯎꯔꯒꯦ ꯍꯥꯏꯔꯛꯄꯒꯨꯝ ꯇꯧꯏ꯫ "ꯄꯨꯅꯤ, ꯅꯪ ꯌꯥꯝ ꯋꯥꯔꯕ꯭ꯔꯅꯦ ꯑꯩ ꯌꯥꯎꯗꯅ ꯍꯤꯡꯕꯗ? ꯃꯗꯨ ꯅꯠꯇꯦ, ꯊꯧꯅꯥ ꯂꯩꯌꯨ꯫ ꯏꯕꯥꯅꯤꯒꯤ ꯑꯃꯠꯇ ꯉꯥꯏꯔꯕ ꯑꯁꯥ ꯑꯣꯏꯔꯤꯕ ꯏꯆꯥ ꯊꯥꯅꯤꯜꯕꯨ ꯑꯩꯅ ꯄꯥꯝꯂꯝꯕ ꯗꯥꯛꯇꯔ ꯑꯣꯏꯍꯟꯕ ꯍꯥꯏꯕꯗꯨ ꯅꯪꯅ ꯊꯧꯅꯥ ꯃꯥꯡꯈ꯭ꯔꯕꯗꯤ ꯀꯔꯝꯅ ꯉꯝꯒꯅꯤ?" ꯂꯣꯏꯖꯔꯦ ꯑꯩꯒꯤ꯫ ꯃꯌꯥꯝꯕꯨ ꯑꯃꯨꯛ ꯍꯟꯅ ꯊꯥꯒꯠꯆꯔꯤ꯫ ꯌꯥꯝ ꯅꯨꯡꯉꯥꯏꯖꯔꯦ꯫ ꯑꯩ ꯇꯦꯟꯇꯛꯅ ꯑꯛꯕꯔ ꯕꯤꯔꯕꯜꯒꯤ ꯃꯔꯝꯗ ꯋꯥꯔꯤ ꯈꯔ ꯊꯝꯖꯒꯦ, ꯑꯣꯖꯥ꯫ ꯕꯤꯔꯕꯜꯒꯤ ꯍꯩꯁꯤꯡꯕꯁꯦ ꯄ꯭ꯔꯤꯊꯤꯕꯤ ꯁꯤꯟ ꯊꯨꯡꯅ ꯐꯥꯎꯔꯛꯂꯕꯗ ꯐ꯭ꯔꯥꯟꯁꯀꯤ ꯅꯤꯡꯊꯧꯅ ꯆꯤꯊꯤ ꯑꯃ ꯏꯔꯝꯃꯦ ꯑꯛꯕꯔ ꯅꯤꯡꯊꯧꯗ, "ꯃꯍꯥꯔꯥꯖ ꯑꯛꯕꯔ, ꯅꯍꯥꯛꯀꯤ ꯃꯟꯇ꯭ꯔꯤ ꯂꯣꯏꯅꯕ ꯅꯍꯥꯛꯀꯤ ꯃꯔꯨꯞ ꯕꯤꯔꯕꯜꯗꯣ ꯑꯃꯨꯛꯇꯪ ꯑꯩꯒꯤ ꯂꯤꯁꯇ ꯍꯥꯞꯄꯤꯔꯛꯎ, ꯑꯃꯨꯛꯇꯪ ꯑꯩꯒ ꯁꯛꯈꯪ ꯃꯥꯏꯈꯪꯅꯖꯒꯦ꯫" ꯑꯛꯕꯔꯅ ꯈꯜꯂꯤ, "ꯑꯩꯒꯤ ꯕꯤꯔꯕꯜꯅ ꯐ꯭ꯔꯥꯟꯁ ꯆꯠꯈꯤꯕꯗ ꯑꯩꯒꯤ ꯆꯨꯞꯅꯤꯡꯉꯥꯏ ꯀꯔꯤꯝꯇ ꯂꯩꯇꯦ, ꯑꯩꯕꯨ ꯃꯥꯡ ꯊꯥꯍꯟꯕꯤꯔ ꯍꯜꯂꯛꯀꯅꯤ" ꯍꯥꯏꯁꯨ ꯃꯥ ꯈꯟꯖꯩ꯫ ꯍꯥꯏꯔꯤ ꯅꯤꯡꯊꯧꯅ, "ꯕꯤꯔꯕꯜ, ꯅꯪ ꯍꯧꯖꯤꯛꯃꯛ ꯐ꯭ꯔꯥꯟꯁꯀꯤꯗꯃꯛ ꯈꯣꯡꯁꯥꯟꯈ꯭ꯔꯣ꯫" ꯕꯤꯔꯕꯜ ꯍꯥꯏꯔꯤꯕ ꯅꯤꯄꯥ ꯑꯁꯤꯗꯤ ꯑꯃꯨꯛꯇ ꯉꯝꯃꯣꯏ ꯍꯥꯏ, ꯃꯌꯥꯝꯅ ꯈꯪꯕꯤꯔꯤ, ꯉꯝꯃꯣꯏ, ꯑꯩ ꯉꯝꯃꯣꯏ ꯇꯧꯖꯔꯣꯏ ꯍꯥꯏꯕ ꯉꯝꯖꯗ꯭ꯔꯕ ꯅꯤꯄꯥꯅꯤ꯫ ꯌꯥꯝꯅ ꯐꯩ, ꯃꯍꯥꯔꯥꯖ ꯕꯤꯔꯕꯜꯁꯦ ꯆꯨꯝꯗ꯭ꯔꯤꯡ ꯐ꯭ꯔꯥꯟꯁꯇ ꯊꯨꯡꯈ꯭ꯔꯦ꯫ ꯐ꯭ꯔꯥꯟꯁ, ꯋꯥꯔꯤꯁꯦ ꯌꯥꯝ ꯁꯥꯡꯉꯤ, ꯑꯩ ꯇꯦꯟꯇꯛ ꯂꯤꯖꯒꯦ꯫ ꯐ꯭ꯔꯥꯟꯁ ꯌꯧꯈꯤꯕꯒ ꯕꯤꯔꯕꯜꯁꯤꯗ ꯐ꯭ꯔꯥꯟꯁꯀꯤ ꯅꯤꯡꯊꯧꯅ ꯍꯪꯉꯤ, "ꯑꯠꯆꯥ ꯕꯤꯔꯕꯜ, ꯂꯝꯕꯤꯗ ꯌꯥꯝꯅ ꯋꯥꯔꯛꯑꯕꯅꯦ?" ꯍꯥꯏ꯫ "ꯃꯍꯥꯔꯥꯖ, ꯀꯔꯤꯝꯇ ꯑꯋꯥ ꯑꯅꯥ ꯇꯧꯖꯔꯛꯇꯦ, ꯅꯨꯡꯉꯥꯏ ꯌꯥꯏꯐꯅ ꯌꯧꯖꯔꯛꯏ ꯏꯕꯨꯡꯉꯣꯒꯤ ꯌꯥꯏꯐ ꯊꯧꯖꯥꯜꯗꯒꯤ꯫" "ꯑꯗꯨꯗꯤ ꯉꯥꯏꯈꯣꯅꯦ ꯕꯤꯔꯕꯜ, ꯋꯥ ꯑꯃ ꯍꯪꯒꯦꯅꯦ꯫" "ꯍꯪꯕꯤꯌꯨ ꯃꯍꯥꯔꯥꯖ꯫" "ꯄ꯭ꯔꯤꯊꯤꯕꯤꯁꯤꯗ ꯂꯩꯔꯤꯕ ꯅꯤꯡꯊꯧ ꯄꯨꯝꯅꯃꯛꯀ ꯑꯩꯒ ꯆꯥꯡꯗꯝꯅꯕꯗ ꯀꯅꯥꯅ ꯍꯦꯟꯒꯦꯅꯦ, ꯀꯅꯥꯅ ꯋꯥꯠꯀꯦꯅꯦ?" ꯕꯤꯔꯕꯜ ꯍꯥꯏꯕ ꯅꯤꯄꯥꯁꯤ ꯃꯌꯥꯝꯅ ꯈꯪꯕꯤꯔꯤꯗꯣ, ꯇꯥꯛꯆꯕꯁꯨ ꯅꯠꯆꯗꯦ, ꯇꯝꯖꯕꯁꯨ ꯅꯠꯆꯗꯦ, ꯃꯌꯥꯝꯅ ꯈꯪꯕꯤꯔꯤ꯫ ꯕꯤꯔꯕꯜꯅ ꯍꯥꯏꯔꯛꯏ, "ꯀꯩꯅꯣ ꯃꯍꯥꯔꯥꯖ ꯅꯪꯅ ꯍꯥꯏꯕꯤꯔꯤꯁꯤꯕꯣ? ꯄ꯭ꯔꯤꯊꯤꯕꯤꯗ ꯂꯩꯔꯤꯕ ꯅꯤꯡꯊꯧꯁꯤꯡꯁꯤꯗꯤꯅꯦ, ꯃꯊꯣꯡ ꯃꯔꯝ ꯆꯥꯗꯕ, ꯖꯨꯒꯣꯠ ꯆꯥꯗꯕ, ꯍꯩ ꯁꯤꯡꯗꯕ, ꯂꯥꯟꯃꯤ ꯈꯪꯗꯕ, ꯂꯩꯕꯥꯛ ꯄ꯭ꯔꯖꯥꯕꯨ ꯁꯥꯁꯟ ꯀꯃꯥꯏꯅ ꯇꯧꯒꯅꯤ ꯈꯪꯗꯕ, ꯅꯤꯡꯊꯧ ꯑꯣꯏꯕ ꯃꯇꯤꯛ ꯆꯥꯗꯕ ꯅꯤꯡꯊꯧ ꯉꯥꯛꯇꯅꯤꯅꯦ ꯃꯍꯥꯔꯥꯖ ꯏꯕꯨꯡꯉꯣ꯫ ꯏꯕꯨꯡꯉꯣꯅ ꯁꯥꯊꯤꯅ ꯍꯦꯟꯈ꯭ꯔ ꯄꯣꯠꯅꯤꯅꯦ꯫" ꯑꯗꯣ ꯐ꯭ꯔꯥꯟꯁꯀꯤ ꯅꯤꯡꯊꯧꯅ ꯇꯥꯕꯗ ꯐ꯭ꯔꯥꯟꯁꯀꯤ ꯅꯤꯡꯊꯧꯁꯦ ꯍꯔꯥꯎꯕꯁꯤ ꯍꯔꯥꯎꯕ ꯉꯝꯈꯩꯗꯅ ꯍꯔꯥꯎꯈ꯭ꯔꯦ꯫ ꯐ꯭ꯔꯥꯟꯁꯀꯤ ꯅꯤꯡꯊꯧꯅ ꯍꯥꯏꯔꯤ, "ꯏꯅꯥ ꯏꯆꯥ ꯄꯨꯔꯧ, ꯕꯤꯔꯕꯜꯗ ꯃꯅꯥ ꯃꯊꯨꯝ ꯄꯤꯌꯨ, ꯃꯅꯥ ꯃꯊꯨꯝ ꯄꯤꯌꯨ꯫" ꯃꯌꯥꯝ ꯄꯤꯁꯜꯂꯦ꯫ ꯉꯥꯏꯍꯥꯛ ꯃꯇꯨꯡ ꯅꯤꯡꯊꯧꯁꯦ ꯈꯜꯂꯒ ꯍꯥꯏꯔꯤ, "ꯕꯤꯔꯕꯜ, ꯉꯥꯏꯈꯣꯅꯦ, ꯅꯪꯗꯤ ꯄ꯭ꯔꯤꯊꯤꯕꯤꯒꯤ ꯅꯤꯡꯊꯧ ꯃꯌꯥꯝꯁꯤꯒ ꯑꯩꯒ ꯆꯥꯡꯗꯝꯅꯍꯜꯂꯦ꯫ ꯉꯥꯏꯈꯣ, ꯅꯪꯒꯤ ꯅꯤꯡꯊꯧ ꯑꯛꯕꯔꯗꯤ ꯃꯃꯤꯡ ꯏꯄꯟ ꯄꯟꯗꯦꯅꯦ꯫ ꯉꯥꯏꯈꯣꯅꯦ, ꯑꯩꯈꯣꯏꯅ ꯃꯔꯛꯇ ꯀꯃꯥꯏꯅ ꯇꯧꯒꯦꯅꯦ?" ꯕꯤꯔꯕꯜ ꯍꯥꯏ ꯅꯤꯄꯥꯁꯤꯗꯤ ꯑꯔꯥꯏꯕ ꯅꯤꯄꯥꯗꯤ ꯅꯠꯇꯦꯗꯣ, ꯑꯣꯖꯥ ꯊꯦ꯫ ꯕꯤꯔꯕꯜꯅ ꯀꯔꯤ ꯈꯨꯝꯂꯛꯏ? "ꯀꯩꯅꯣ ꯃꯍꯥꯔꯥꯖ ꯏꯕꯨꯡꯅ ꯍꯥꯏꯕꯤꯔꯤꯁꯤꯕꯣ? ꯑꯩꯈꯣꯏꯒꯤ ꯏꯕꯨꯡ ꯑꯛꯕꯔ ꯅꯤꯡꯊꯧꯗꯨꯗꯤꯅꯦ, ꯄꯤꯛꯈ꯭ꯔꯕ ꯑꯉꯥꯡꯅꯤꯅꯦ, ꯉꯔꯥꯡꯗꯒꯤ ꯃꯆꯥꯅꯤꯅꯦ꯫ ꯃꯥꯗꯤ ꯅꯤꯅꯤ ꯄꯥꯟꯕ ꯊꯥꯖꯅꯤꯅꯦ꯫ ꯑꯗꯨ ꯃꯍꯥꯔꯥꯖ ꯏꯕꯨꯡꯉꯣꯗꯤꯅꯦ, ꯁꯪꯁꯥꯔꯁꯤ ꯊꯨꯡꯅ ꯃꯉꯥꯜ ꯄꯤꯕꯤꯔꯤꯕ ꯄꯨꯔꯅꯤꯃꯥ ꯊꯥꯖꯗꯨꯅꯤꯅꯦ ꯃꯍꯥꯔꯥꯖꯇꯤ꯫" ꯐ꯭ꯔꯥꯟꯁ ꯅꯤꯡꯊꯧꯁꯤ ꯕꯤꯔꯕꯜꯒꯤ ꯋꯥꯍꯩꯁꯦ ꯑꯔꯊꯁꯤ ꯃꯥ ꯈꯪꯗꯕꯅꯤꯅ ꯍꯔꯥꯎꯃꯟꯈꯤꯅ ꯃꯆꯥ ꯁꯤꯔꯤꯕ ꯁꯅꯥ ꯂꯨꯄꯥꯁꯤ ꯂꯣꯏꯅ ꯕꯤꯔꯕꯜ ꯄꯤꯁꯜꯂꯦ꯫ ꯕꯤꯔꯕꯜ ꯁꯦ ꯂꯧ ꯂꯧ ꯍꯔꯥꯎꯃꯟꯈꯤꯅ꯫ ꯑꯁꯣꯝꯗ ꯀꯝꯗꯧꯔꯤ? ꯐꯠꯇꯕꯒꯤꯁꯨ ꯑꯐꯕꯒꯤꯁꯨ ꯐꯠꯇꯕ ꯃꯥꯌꯣꯛ ꯂꯩꯗꯣ꯫ ꯕꯤꯔꯕꯜꯅ ꯁꯣꯝꯗ ꯐ꯭ꯔꯥꯟꯁꯇ ꯍꯥꯏꯔꯤꯕ ꯋꯥꯍꯩꯁꯤꯡꯁꯦ ꯁꯣꯝꯗ ꯑꯛꯕꯔ ꯅꯤꯡꯊꯧꯗ ꯌꯧꯈ꯭ꯔꯦ ꯄꯥꯔꯇꯤ ꯑꯃꯅ꯫ "ꯃꯍꯥꯔꯥꯖ ꯅꯪꯗꯤꯅꯦ, ꯕꯤꯔꯕꯜꯅ ꯑꯥꯗ ꯆꯠꯂꯒ ꯂꯣꯏ ꯌꯣꯟꯊꯣꯛꯄꯤꯔꯝꯂꯦ, ꯂꯣꯏꯅ ꯅꯪꯕꯨ ꯆꯣꯞꯍꯜꯂꯝꯃꯦ꯫" ꯑꯛꯕꯔꯅ ꯈꯜꯂꯤ, "ꯑꯩꯒꯤ ꯃꯔꯨꯞ ꯕꯤꯔꯕꯜ ꯀꯔꯤꯒꯨꯝꯕꯗ ꯑꯩꯕꯨ ꯃꯥꯏꯊꯤꯕ ꯄꯤꯔꯣꯏ, ꯑꯩꯕꯨ ꯆꯣꯞꯊꯍꯜꯂꯣꯏ꯫ ꯃꯥꯅ ꯍꯥꯏꯔꯤꯕ ꯋꯥꯍꯩ ꯄꯨꯝꯅꯃꯛꯁꯦ ꯑꯔꯊ ꯋꯥꯍꯩ ꯉꯥꯛꯇꯅꯤꯀꯣ꯫ ꯐꯔꯦ, ꯏꯅꯥ ꯏꯆꯥ ꯅꯣꯏꯅ ꯑꯩꯉꯣꯟꯗ ꯋꯥꯀꯠꯂꯝꯃꯤꯅꯅꯦ, ꯑꯩꯁꯨ ꯃꯗꯨꯒꯤ ꯃꯥ ꯂꯥꯛꯄ ꯑꯩꯁꯨ ꯑꯗꯨꯒꯤ ꯃꯔꯝ ꯍꯪꯂꯒꯅꯤ" ꯍꯥꯏ꯫ ꯕꯤꯔꯕꯜ ꯊꯨꯡꯉꯔꯦ꯫ ꯑꯩ ꯇꯦꯟꯁꯤꯟꯖꯒꯦ꯫ ꯕꯤꯔꯕꯜ ꯊꯨꯡꯉꯔꯦ꯫ ꯑꯛꯕꯔ ꯅꯤꯡꯊꯧꯁꯦ ꯕꯤꯔꯕꯜ ꯊꯨꯡꯉꯕꯗ ꯍꯔꯥꯎꯗꯦ, ꯈꯤꯇꯪ ꯅꯨꯡꯉꯥꯏꯇꯅ ꯁꯛꯁꯨ ꯎꯠꯂꯤ꯫ ꯑꯗꯨ ꯕꯤꯔꯕꯜꯁꯨ ꯈꯜꯂꯤ, "ꯀꯩꯅꯣꯅꯦ ꯅꯤꯡꯊꯧ ꯏꯕꯨꯡꯉꯣ ꯑꯩꯉꯣꯟꯗ ꯅꯨꯡꯉꯥꯏꯇ꯭ꯔꯤꯕꯁꯦꯅ?" ꯑꯗꯩ ꯍꯪꯉꯤ, "ꯃꯍꯥꯔꯥꯖ ꯏꯕꯨꯡꯉꯣ, ꯅꯅꯥꯏꯒꯤ ꯀꯔꯤ ꯑꯋꯥꯠꯄ ꯂꯩꯕꯤꯔꯕꯒꯦ?"ꯍꯥꯏꯅ꯫ ꯑꯛꯕꯔ ꯅꯤꯡꯊꯧꯁꯤꯅ ꯍꯥꯏꯔꯤ, "ꯌꯦꯡꯉꯨ ꯕꯤꯔꯕꯜ, ꯅꯪꯅꯗꯤ ꯐ꯭ꯔꯥꯟꯁ ꯆꯠꯈ꯭ꯔꯒꯅꯦ ꯑꯩꯁꯦ ꯄꯨꯔꯥ ꯌꯣꯟꯊꯣꯛꯄꯤꯔꯝꯂꯦ꯫ ꯀꯩꯅꯣꯅꯦ ꯃꯍꯥꯔꯥꯖ ꯏꯕꯨꯡꯉꯣꯅ ꯍꯥꯏꯕꯤꯔꯤꯁꯤꯕꯨ? ꯉꯥꯏꯈꯣ, ꯅꯪꯅꯗꯤ ꯐ꯭ꯔꯥꯟꯁꯀꯤ ꯅꯤꯡꯊꯧꯗꯅ ꯄꯨꯔꯅꯤꯃꯥ ꯊꯥꯖꯅꯤ ꯍꯥꯏꯕ, ꯑꯩꯕꯨ ꯅꯤꯡꯉꯥꯏ ꯄꯥꯟꯕ ꯊꯥꯖ ꯄꯤꯛꯈ꯭ꯔꯕ ꯑꯉꯥꯡꯅꯤ ꯍꯥꯏꯕ ꯑꯁꯤ ꯑꯩ ꯏꯀꯥꯏꯗ꯭ꯔꯤꯕ꯭ꯔꯥ?" ꯕꯤꯔꯕꯜꯅ ꯍꯥꯏ, "ꯃꯍꯥꯔꯥꯖ ꯏꯕꯨꯡꯉꯣ, ꯇꯥꯕꯤꯌꯨ ꯅꯅꯥꯏ, ꯑꯩꯍꯥꯛ ꯍꯥꯏꯖꯒꯦ꯫ ꯅꯤꯅꯤ ꯄꯥꯟꯕ ꯊꯥꯖ ꯍꯥꯏꯕ ꯅꯨꯃꯤꯠꯁꯦ ꯍꯤꯟꯗꯨ ꯑꯃꯗꯤ ꯃꯨꯁꯜꯃꯥꯟ ꯏꯆꯤꯟ ꯏꯅꯥꯎꯁꯤꯡꯅ ꯆꯔꯥ ꯅꯥꯝꯃ ꯍꯦꯜꯂꯒ ꯍꯥꯏꯔꯤꯕ ꯊꯥꯖꯁꯤ ꯈꯨꯔꯨꯝꯖꯒꯦ ꯍꯥꯏꯅ ꯂꯩꯅꯩ, ꯉꯥꯏꯅ ꯂꯩꯖꯩ꯫ ꯍꯥꯏꯔꯤꯕ ꯅꯤꯅꯤ ꯄꯥꯟꯕ ꯊꯥꯖꯁꯤ ꯈꯨꯔꯨꯝꯖꯔꯒ ꯍꯤꯟꯗꯨ ꯑꯃꯗꯤ ꯃꯨꯁꯂꯤꯝ ꯏꯆꯤꯟ ꯏꯅꯥꯎꯁꯤꯡꯅ ꯍꯔꯥꯎꯖꯔꯤꯕ, ꯑꯩꯒꯤ ꯅꯤꯖꯕ, ꯑꯩꯅ ꯄꯦꯟꯖꯕ, ꯍꯥꯏꯖꯕ ꯊꯨꯡꯍꯟꯕꯤꯔꯦ ꯍꯥꯏꯅ ꯑꯗꯨꯃꯥꯏꯅ ꯍꯔꯥꯎꯖꯔꯤꯕ ꯅꯨꯃꯤꯠꯁꯤꯕꯨ ꯏꯕꯨꯡꯉꯣꯗ ꯑꯩꯅ ꯄꯥꯟꯗꯝꯖꯔꯕꯅꯤ, ꯏꯁꯨ ꯀꯔꯤ ꯂꯥꯜꯂꯒꯦꯅꯦ ꯃꯍꯥꯔꯥꯖ ꯏꯕꯨꯡꯉꯣ? ꯑꯗꯨꯒꯗꯤ ꯅꯪꯗꯤ ꯃꯥꯗꯤ ꯀꯔꯤꯒꯤ ꯄꯨꯔꯅꯤꯃꯥ ꯍꯥꯏꯔꯝꯃꯤꯕ? ꯀꯩꯅꯣꯅꯦ ꯃꯍꯥꯔꯥꯖ ꯏꯕꯨꯡꯉꯣꯅ ꯍꯥꯏꯕꯤꯔꯤꯁꯤ? ꯄꯨꯔꯅꯤꯃꯥ ꯍꯥꯏꯕ ꯅꯨꯃꯤꯠꯁꯤꯗꯤ, ꯑꯔꯦ, ꯉꯁꯤ ꯅꯨꯃꯤꯠꯁꯤꯗ ꯁꯪꯁꯥꯔꯁꯤ ꯄꯨꯝꯅꯃꯛ ꯃꯉꯥꯜ ꯄꯤꯔꯝꯒꯅꯦꯕ꯫ ꯍꯌꯦꯡ ꯀꯧꯕ ꯅꯨꯃꯤꯠꯇꯒꯤꯗꯤ ꯅꯣꯡꯃ, ꯅꯣꯡꯃ, ꯅꯣꯡꯃ ꯃꯥꯁꯦ ꯊꯥꯁꯤ ꯍꯥꯏꯕ ꯑꯣꯏꯔꯛꯀꯅꯤ, ꯃꯝꯊꯔꯛꯑꯒꯅꯤ꯫ ꯈꯪꯍꯧꯗꯅ ꯃꯥ ꯊꯥꯁꯤꯒ ꯑꯍꯤꯡꯗ ꯇꯤꯟꯈ꯭ꯔꯒꯅꯤ ꯃꯍꯥꯔꯥꯖ꯫ ꯍꯥꯏꯕꯗꯤ ꯃꯥꯒꯤ ꯃꯇꯝ ꯂꯣꯏꯔꯦ ꯍꯥꯏꯔꯝꯃꯗꯤ ꯃꯍꯥꯔꯥꯖꯁꯤꯕꯨ ꯅꯅꯥꯏ ꯕꯤꯔꯕꯜ ꯀꯔꯤ ꯑꯔꯥꯟꯕ ꯂꯩꯔꯤꯕꯒꯦ ꯇꯥꯛꯄꯤꯌꯨꯅꯦ ꯃꯥ ꯈꯨꯔꯨꯝꯖꯩ꯫ ꯅꯤꯡꯊꯧꯅ ꯍꯥꯏꯔꯤ, "ꯌꯦꯡꯉꯨ ꯏꯅꯥ ꯏꯆꯥ, ꯑꯩꯒꯤ ꯕꯤꯔꯕꯜ ꯀꯩꯗꯧꯅꯨꯡꯗ ꯑꯩꯕꯨ ꯃꯥꯏꯊꯤꯕ ꯄꯤꯔꯣꯏ, ꯑꯩꯕꯨ ꯂꯩꯈꯥ ꯇꯥꯔꯣꯏ꯫ ꯃꯥꯅ ꯍꯥꯏꯔꯤꯕ ꯋꯥꯐꯝꯁꯤ ꯅꯈꯣꯏ ꯇꯥꯔꯕ꯭ꯔꯥ? ꯐꯖꯅ ꯋꯥꯔꯧꯕꯤꯕ꯭ꯔꯥ? ꯊꯥꯒꯠꯆꯔꯤ ꯃꯌꯥꯝ, ꯋꯥꯔꯤ ꯃꯆꯥ ꯉꯥꯡꯉꯤꯁꯦ ꯊꯥꯒꯠꯆꯔꯤ ꯃꯌꯥꯝ꯫ ꯑꯩꯅ ꯄꯥꯒꯗꯕ ꯋꯥꯔꯤ ꯃꯆꯥꯁꯤꯒꯤ ꯃꯃꯤꯡ ꯀꯅꯥꯒꯤ ꯃꯔꯥꯜꯅꯣ? ꯂꯥꯏꯔꯕ ꯆꯥꯎꯕꯤ ꯃꯥꯒꯤ ꯄꯤꯛꯂꯤꯕ ꯃꯆꯥꯗꯨꯒ ꯅꯣꯡꯃꯒꯤ ꯆꯔꯥ ꯅꯣꯡꯈꯝꯅꯗꯨꯅ ꯍꯤꯡꯂꯤꯕꯅꯤ꯫ ꯃꯔꯛ ꯃꯔꯛꯇ ꯁꯔꯀꯥꯔꯒꯤ ꯖꯣꯕ ꯀꯥꯔꯗ ꯁꯨꯕ ꯆꯠꯂꯤ꯫ ꯑꯁꯨꯝꯅ ꯂꯩꯀꯥꯏꯗ ꯇꯣꯟꯅ ꯍꯤꯡꯕꯁꯦ ꯃꯤꯅ ꯎꯁꯤꯠꯇꯕꯗ ꯈꯝ ꯊꯦꯡꯉꯤ꯫ ꯃꯥꯒꯤ ꯑꯋꯥ ꯑꯅꯥ ꯀꯌꯥꯗ ꯂꯩꯀꯥꯏꯒꯤ ꯄꯥꯈꯪ ꯁꯅꯥꯊꯣꯏꯅ ꯃꯇꯦꯡ ꯄꯥꯡꯉꯤ꯫ ꯑꯁꯨꯝꯅ ꯃꯇꯦꯡ ꯄꯥꯡꯕꯗꯒꯤ ꯁꯅꯥꯊꯣꯏ ꯑꯃꯗꯤ ꯆꯥꯎꯕꯤꯒꯤ ꯍꯤꯡꯕꯒꯤ ꯄꯨꯟꯁꯤ ꯃꯔꯦꯜꯗ ꯌꯥꯝꯅ ꯅꯛꯁꯤꯟꯅꯕ ꯑꯣꯏꯅ ꯎꯕ ꯐꯪꯉꯤ꯫ ꯂꯩꯀꯥꯏꯒꯤ ꯃꯤꯅ ꯌꯦꯡꯕ ꯅꯨꯡꯉꯥꯏꯔꯛꯇꯗꯨꯅ ꯃꯩꯔꯥ ꯄꯥꯏꯕꯤ ꯀꯥꯡꯕꯨ ꯀꯧꯔꯒ ꯁꯅꯥꯊꯣꯏ ꯑꯃꯁꯨꯡ ꯆꯥꯎꯕꯤꯕꯨ ꯐꯥꯗꯨꯅ ꯆꯥꯎꯕꯤꯈꯣꯏꯒꯤ ꯂꯥꯏꯔꯕ ꯁꯪꯒꯥꯏꯗꯨꯗ ꯃꯈꯣꯏ ꯑꯅꯤ ꯄꯨꯗꯨꯅ ꯋꯥꯍꯪ ꯄꯥꯎꯍꯪꯂꯝꯃꯤ꯫ ꯊꯧꯗꯣꯛ ꯑꯃ ꯊꯣꯛꯂꯕꯅꯤꯅ ꯂꯩꯀꯥꯏꯒꯤ ꯃꯤ ꯈꯔ ꯈꯔ ꯇꯧꯗꯨꯅ ꯐꯅ ꯌꯥꯝꯅ ꯇꯤꯜꯂꯝꯃꯤ꯫ ꯊꯧꯅꯥ ꯐꯕꯤ ꯃꯤ ꯈꯔꯗꯤ ꯃꯈꯣꯏ ꯋꯥ ꯇꯥꯅꯤꯡꯗꯦ꯫ ꯀꯨꯏꯔꯕꯅꯤ ꯏꯔꯥꯡ ꯂꯩꯔꯛꯂꯤꯕꯁꯦ ꯀ ꯍꯥꯏꯔꯗꯨꯅ ꯆꯥꯎꯕꯤꯗ ꯈꯨꯠ ꯊꯥꯕ ꯍꯦꯛꯇ ꯍꯧꯔꯛꯏ꯫ ꯇꯥꯟꯖꯥꯗꯨꯗ ꯆꯥꯎꯕꯤꯒꯤ ꯃꯆꯥꯅꯨꯄꯤ ꯆꯍꯤ 7-8ꯃꯨꯛꯇꯪ ꯉꯥꯏꯔꯤꯕꯗꯨꯅ ꯃꯃꯥꯒꯤ ꯏꯖꯠ ꯃꯥꯡꯍꯟꯅꯤꯡꯗꯕꯗꯒꯤ ꯃꯃꯥꯒꯤ ꯃꯃꯥꯏ ꯈꯨꯝꯖꯤꯟꯕꯤꯗꯨꯅ ꯃꯃꯥꯕꯨ ꯀꯟꯅꯕ ꯍꯣꯠꯅꯖꯩ꯫ ꯑꯗꯨꯕꯨ ꯀꯥꯟꯅꯈꯤꯗꯦ꯫ ꯃꯥꯕꯨꯁꯨ ꯌꯥꯎꯅ ꯐꯨꯕꯤ ꯆꯩꯕꯤꯔꯝꯃꯤ꯫ ꯁꯅꯥꯊꯣꯏꯁꯨ ꯑꯗꯨꯝ ꯉꯥꯏ, ꯎꯄꯥꯏ ꯂꯩꯇꯕꯅꯤꯅ ꯉꯛꯆꯥꯟꯅꯅ ꯂꯩꯔꯤꯉꯩꯗ ꯃꯌꯥꯝꯗꯨꯗꯒꯤ ꯑꯐꯥꯎꯕ ꯁꯥꯕ ꯅꯨꯄꯥ ꯈꯔꯅ ꯃꯃꯥꯏꯗꯨꯗ ꯁꯠ ꯁꯠ ꯅꯥꯜꯂꯤ꯫ ꯈꯔ ꯑꯃꯅ ꯀꯥꯎꯁꯤꯟꯕꯤꯗꯨꯅ ꯂꯩꯃꯥꯏꯗ ꯊꯔꯣ ꯊꯔꯣ ꯑꯣꯟꯗꯨꯅ ꯈꯥꯡꯉꯤ꯫ ꯉꯥꯏꯍꯥꯛ ꯂꯩꯔꯒ ꯑꯩꯒꯥ ꯇꯣꯂꯦꯟ ꯖꯨ ꯉꯥꯎꯔꯒ ꯃꯐꯝꯗꯨꯗ ꯆꯪꯉꯛꯏ꯫ ꯑꯃꯅ ꯍꯪꯉꯤ, "ꯑꯩꯒꯥ, ꯀꯩꯗꯧꯁꯤꯒꯦ ꯃꯈꯣꯏ ꯑꯅꯤꯁꯤꯕꯨ?" ꯑꯩꯒꯥꯅ ꯀꯣꯛ ꯍꯥꯏꯒꯠꯇꯨꯅ ꯂꯥꯛꯂꯕꯅꯤꯅ ꯁꯥꯎꯔꯝꯅꯅ ꯈꯨꯝꯂꯛꯏ, "ꯑꯦ, ꯃꯈꯣꯏ ꯑꯅꯤꯁꯦ ꯂꯨꯍꯣꯡꯕꯤꯔꯒ ꯂꯣꯏꯔꯦꯗꯅ, ꯑꯗꯨꯗꯒꯤ ꯍꯦꯟꯅ ꯐꯕ ꯂꯩꯔꯤꯕ꯭ꯔꯥꯅꯦ?" ꯃꯌꯥꯝꯁꯨ ꯑꯩꯒꯥ ꯇꯣꯂꯦꯟꯅ ꯌꯥꯏꯐꯔꯦ ꯍꯥꯏꯕꯒ ꯂꯣꯏꯅꯅ ꯈꯨꯗꯛꯇ ꯐꯨ ꯆꯩꯕ ꯂꯦꯞꯂꯦ꯫ ꯑꯗꯨꯗꯒꯤ ꯅꯨꯄꯥ ꯅꯨꯄꯤ ꯑꯣꯏ ꯌꯦꯠ ꯐꯝꯍꯟꯗꯨꯅ ꯂꯨꯍꯣꯡꯕꯤꯔꯦ꯫ ꯅꯨꯄꯤ ꯃꯆꯥ ꯑꯗꯨ ꯊꯝꯕꯤꯔꯝꯂꯒ ꯃꯇꯩ ꯃꯅꯥꯎ ꯁꯥꯍꯟꯗꯨꯅ ꯃꯌꯥꯝꯅ ꯃꯇꯨꯡ ꯏꯟꯕꯤꯔꯒ ꯅꯨꯄꯥꯗꯨꯒꯤ ꯃꯌꯨꯝꯗ ꯊꯤꯟꯕꯤꯔꯝꯃꯤ꯫ ꯃꯈꯣꯏ ꯑꯅꯤ ꯌꯥꯝꯅ ꯏꯀꯥꯏꯅ ꯂꯩꯍꯧꯔꯤ꯫ ꯅꯣꯡꯉꯥꯜꯂꯒꯗꯤ ꯃꯊꯪ ꯃꯊꯪ ꯄꯥꯎꯖꯦꯜꯁꯦ ꯋꯥꯠꯁꯑꯦꯞ ꯃꯦꯗꯤꯌꯥꯁꯤꯡꯗ, ꯋꯥꯠꯁꯑꯦꯞꯅꯆꯤꯡꯕ ꯃꯦꯗꯤꯌꯥꯁꯤꯡꯗ ꯁꯟꯗꯣꯔꯛꯄꯗꯨ ꯂꯩꯕꯥꯛ ꯑꯗꯨꯒꯤ ꯆꯤꯐ ꯃꯤꯅꯤꯁꯇꯔꯒꯤ ꯃꯅꯥꯀꯣꯡ ꯌꯧꯔꯝꯃꯤ꯫ ꯎꯁꯤꯠ ꯃꯟꯗꯦ ꯑꯥꯏꯟꯒꯤ ꯋꯥꯡꯃꯗ ꯋꯥꯔꯛꯄꯒꯤ ꯑꯣꯟꯅ ꯇꯩꯅꯕ ꯆꯩꯔꯥꯛ ꯄꯤꯅꯤꯡꯂꯝꯃꯤ꯫ ꯄꯨꯂꯤꯁ ꯑꯣꯐꯤꯁꯥꯔꯁꯤꯡ ꯀꯧꯔꯒ ꯊꯧꯗꯣꯛ ꯑꯗꯨꯒ ꯃꯔꯤ ꯂꯩꯅꯅ ꯃꯤꯑꯣꯏꯁꯤꯡ ꯐꯥꯔꯒ ꯃꯇꯤꯛ ꯆꯥꯕ ꯀꯦꯁ ꯄꯥꯟꯗꯨꯅ ꯗꯟꯗꯤ ꯄꯤꯅꯕꯒꯤꯗꯃꯛ ꯍꯥꯏꯔꯛꯂꯤ꯫ ꯄꯨꯂꯤꯁꯀꯤꯗꯤ ꯑꯄꯥꯠꯄꯗ ꯍꯤꯡ ꯊꯥꯖꯤꯟꯕꯒꯨꯝ ꯊꯣꯛꯈ꯭ꯔꯦ꯫ ꯃꯇꯝ ꯆꯥꯔꯦ ꯈꯟꯗꯨꯅ ꯂꯝꯗꯝ ꯑꯗꯨꯒꯤ ꯊꯥꯅꯥꯒ ꯄꯨꯂꯤꯁ ꯑꯣꯐꯤꯁꯥꯔ ꯑꯅꯤꯒ ꯂꯨꯆꯤꯡꯗꯨꯅ ꯒꯥꯔꯤ ꯑꯍꯨꯝ ꯃꯔꯤ ꯊꯟꯅ ꯄꯨꯂꯤꯁ ꯍꯥꯞꯂꯒ ꯊꯧꯗꯣꯛ ꯊꯣꯛꯂꯤꯕ ꯃꯐꯝꯗꯨꯗ ꯊꯤ ꯍꯨꯝꯕ ꯆꯠꯊꯗꯨꯅ ꯃꯩꯔꯥ ꯄꯥꯏꯕꯤ ꯈꯔꯒ ꯑꯩꯒꯥ ꯇꯣꯂꯦꯟꯁꯨ ꯌꯥꯎꯅ ꯅꯨꯄꯥ ꯈꯔꯒꯁꯨ ꯐꯥꯗꯨꯅ ꯄꯨꯔꯛꯂꯝꯃꯤ꯫ ꯋꯥꯍꯪ ꯄꯥꯎꯍꯪꯕꯗ ꯑꯆꯨꯝꯕꯅꯤ ꯍꯥꯏꯅ ꯊꯧꯅꯥ ꯐꯅ ꯈꯨꯝꯕꯗꯒꯤ ꯃꯈꯣꯏ ꯄꯨꯝꯅꯃꯛ ꯂꯣꯀꯥꯞꯇ ꯏꯟꯁꯤꯜꯂꯝꯃꯤ꯫ ꯉꯥꯏꯍꯥꯛ ꯂꯩꯔꯒ ꯄꯨꯂꯤꯁ ꯅꯤꯄꯥ ꯅꯨꯄꯤꯁꯤꯡꯅ ꯂꯣꯏꯅꯃꯛ ꯑꯃꯠꯇ ꯈꯥꯛꯇꯅ ꯂꯤꯆꯩꯅ ꯆꯤꯡꯊꯕꯗꯨ ꯎꯕꯗ ꯊꯅꯥꯒꯤ ꯑꯀꯣꯏꯕꯗ ꯌꯦꯡꯗꯨꯅ ꯂꯩꯔꯤꯕ ꯃꯤꯑꯣꯏ ꯑꯌꯥꯝꯕꯅ ꯑꯁꯣꯟꯕꯗ ꯇꯨꯍꯠꯄꯤꯕ ꯑꯐꯥꯎꯕ ꯁꯥꯕꯗꯨ ꯄꯦꯜꯂꯕ꯭ꯔꯥ ꯍꯥꯏꯅꯔꯝꯃꯤ꯫ ꯃꯔꯛꯇꯨꯗ ꯎꯀꯤꯜ ꯑꯃꯅꯁꯨ ꯃꯤꯌꯥꯝꯗ ꯇꯥꯛꯍꯧꯔꯤ, ꯍꯧꯖꯤꯛꯇꯤ ꯑꯁꯨꯝꯅ ꯂꯨꯍꯣꯡꯕꯤꯕꯁꯦ ꯑꯥꯏꯟꯅ ꯊꯤꯡꯂꯕꯅꯤ ꯍꯥꯏꯅ꯫ ꯃꯥꯒꯤ ꯋꯥꯗꯨꯗ ꯈꯔ ꯑꯃꯗꯤ ꯃꯌꯥ ꯆꯤꯛꯅ ꯈꯥꯡꯍꯧꯔꯤ꯫ ꯆꯩꯅꯥ ꯐꯪꯂꯤꯕ ꯃꯤꯑꯣꯏꯁꯤꯡꯗꯨꯗꯤ ꯑꯃꯒ ꯑꯃꯒ ꯌꯦꯡꯅꯔꯒ ꯀꯞꯃꯤꯟꯅꯍꯧꯔꯤ꯫ ꯈꯔ ꯑꯃꯅ ꯎꯀꯤꯜꯗ ꯇꯥꯟꯅꯍꯧꯔꯤ, ꯕꯦꯜ ꯂꯧꯊꯣꯛꯄꯒꯤ꯫ ꯑꯩꯗꯤ ꯇꯨꯃꯤꯟꯅ ꯇꯥꯔꯒ ꯃꯈꯣꯏꯅ ꯀꯞꯍꯧꯕꯗꯨ ꯅꯤꯡꯁꯤꯡ ꯅꯤꯡꯁꯤꯡꯗꯨꯅ ꯌꯨꯝ ꯄꯥꯡꯅ ꯄꯥꯡꯅ ꯍꯜꯂꯛꯂꯝꯃꯤ꯫ ꯂꯣꯏꯖꯔꯦ꯫ ꯋꯥꯔꯤ ꯃꯆꯥꯒꯤ ꯃꯃꯤꯡ, ꯅꯨꯡ ꯑꯅꯤꯒꯤ ꯃꯔꯛꯇ ꯍꯥ꯫ ꯏꯕꯨꯡꯉꯣ, ꯗꯣꯛꯇꯔꯅ ꯍꯥꯏꯔꯛꯄꯗꯨꯕꯨ ꯀꯔꯤ ꯅꯨꯃꯤꯠꯅꯣ ꯆꯠꯂꯨꯒꯗꯕ? ꯏꯁꯥꯁꯤ ꯅꯨꯡꯉꯥꯏꯐꯝ ꯑꯃ ꯏꯈꯪ ꯈꯪꯗꯕꯁꯤꯗ ꯈꯔ ꯌꯥꯡꯅ ꯆꯤꯡꯊꯣꯛꯅꯤꯡꯕꯅꯤ꯫ ꯏꯃꯥ ꯍꯟꯕꯤꯅ ꯁꯥꯃꯨꯍꯧꯗ ꯍꯥꯏꯔꯛꯈꯤꯕꯅꯤ꯫ ꯌꯥꯡꯅ ꯆꯠꯅꯕ ꯍꯣꯠꯅꯔꯤ ꯏꯃꯥ꯫ ꯁꯥꯃꯨꯍꯧ ꯃꯈꯥ ꯇꯥꯕꯗꯤ ꯉꯝꯈꯤꯗꯦ꯫ ꯁꯥꯃꯨꯍꯧꯒꯤ ꯃꯃꯥ ꯏꯃꯥ ꯍꯟꯕꯤ ꯃꯁꯥ ꯄꯥꯡꯗꯗꯅ ꯂꯩꯔꯛꯄ ꯊꯥ ꯑꯃ ꯍꯥꯏꯖꯤꯜꯂꯛꯂꯦ꯫ ꯃꯁꯥ ꯆꯍꯤ 70ꯒꯤ ꯈꯔ ꯃꯊꯛꯅꯤ꯫ ꯐꯝꯗ ꯇꯥꯗꯨꯅ ꯅꯥꯕꯗꯤ ꯅꯠꯇꯦ꯫ ꯆꯥꯅꯤꯡ ꯊꯛꯅꯤꯡꯕ ꯀꯌꯥ ꯄꯣꯛꯇꯅ ꯃꯁꯥ ꯏꯁꯣꯟꯗ ꯁꯣꯟꯗꯨꯅ ꯂꯩꯕꯅꯤ꯫ ꯑꯍꯥꯟꯕꯗ ꯃꯇꯣꯝꯇ ꯐꯖꯈꯤꯅꯤ ꯍꯥꯏꯅ ꯈꯟꯗꯨꯅ ꯐꯥꯔꯃꯥꯁꯤ ꯐꯝꯕ ꯃꯤꯑꯣꯏ ꯑꯃꯒ ꯇꯥꯟꯅꯔꯒ ꯍꯤꯗꯥꯛ ꯂꯥꯡꯊꯛ ꯈꯔ ꯆꯥꯗꯨꯅ ꯂꯥꯛꯈꯤꯕꯅꯤ꯫ ꯑꯗꯨꯕꯨ ꯏꯀꯥꯟ ꯀꯥꯟꯅꯗꯦ꯫ ꯐꯤꯕꯝꯅ ꯌꯥꯔꯛꯇꯕꯗꯒꯤ ꯃꯈꯣꯏꯒꯤ ꯈꯨꯡꯒꯪꯗ ꯂꯩꯕ ꯗꯤꯁꯄꯦꯟꯁꯔꯤꯗ ꯆꯌꯣꯜ ꯑꯃꯗ ꯑꯅꯤꯔꯛ ꯂꯥꯛꯄ ꯗꯥꯛꯇꯔ ꯑꯗꯨꯗ ꯅꯣꯡꯃ ꯄꯨꯗꯨꯅ ꯌꯦꯡꯍꯜꯂꯨꯕꯗ ꯁꯔꯀꯥꯔꯅ ꯁꯦꯜ ꯌꯥꯎꯗꯅ ꯄꯤꯕ ꯍꯤꯗꯥꯛ ꯈꯔ ꯄꯤꯔꯒ ꯇꯥꯎꯟꯗ ꯆꯠꯇꯨꯅ ꯇꯦꯁ ꯈꯔ ꯇꯧꯔꯨꯅꯕ ꯍꯥꯏꯔꯛꯈꯤ꯫ ꯁꯥꯃꯨꯉꯧꯅ ꯗꯥꯛꯇꯔꯗꯨꯗ ꯍꯪꯂꯨꯕꯗ ꯁꯦꯜ ꯐꯅ ꯌꯥꯝꯅ ꯆꯪꯒꯅꯤ ꯍꯥꯏꯗꯨꯅ ꯈꯪꯍꯜꯂꯛꯈꯤ꯫ ꯑꯗꯨꯕꯨ ꯅꯨꯃꯤꯠ 4ꯅꯤ ꯍꯧꯔꯕ ꯃꯇꯨꯡ ꯐꯥꯎꯕ ꯆꯪꯒꯗꯕ ꯁꯦꯟꯐꯝꯗꯨ ꯊꯧꯔꯥꯡ ꯇꯧꯕ ꯉꯝꯗꯕꯗꯒꯤ ꯁꯥꯃꯨꯉꯧ ꯃꯃꯥꯕꯨ ꯇꯥꯎꯟꯗ ꯄꯨꯈꯠꯇꯨꯅ ꯗꯣꯛꯇꯔꯅ ꯍꯥꯏꯔꯛꯄ ꯇꯦꯁ ꯑꯗꯨ ꯇꯧꯔꯕ ꯉꯝꯗꯨꯅ ꯂꯩꯔꯛꯈꯤꯕꯅꯤ꯫ ꯁꯥꯃꯨꯉꯧ BA pass ꯇꯧꯔꯕ ꯃꯇꯨꯡ ꯁꯔꯀꯥꯔꯒꯤ ꯊꯕꯛ ꯑꯃ ꯐꯪꯅꯅꯕ ꯀꯟꯅ ꯍꯣꯠꯅꯖꯈꯤꯕꯅꯤ꯫ ꯆꯥꯡꯌꯦꯡ ꯀꯌꯥ ꯌꯥꯎꯈꯤ, ꯍꯥꯏꯖꯕ ꯌꯥꯕ ꯃꯐꯝꯗ ꯍꯥꯏꯖꯈꯤ, ꯑꯗꯨꯕꯨ ꯃꯥꯏ ꯄꯥꯛꯈꯤꯗꯦ꯫ ꯑꯗꯨꯗꯒꯤ ꯁꯔꯀꯥꯔꯒꯤ ꯊꯕꯛ ꯍꯣꯠꯅ ꯍꯣꯠꯅꯅ ꯃꯈꯨꯔꯥ ꯊꯣꯛꯄ ꯑꯃꯅ ꯍꯥꯏꯕꯗꯒꯤ ꯄ꯭ꯔꯥꯏꯚꯦꯠ ꯁ꯭ꯀꯨꯜ ꯑꯃꯗ ꯑꯣꯖꯥ ꯑꯣꯏꯅ ꯁꯨꯈꯤ꯫ ꯃꯔꯛꯇꯨꯗ ꯃꯔꯛꯇ ꯌꯥꯎꯕ ꯃꯆꯦ ꯑꯅꯤ ꯆꯦꯜꯂꯒ ꯃꯌꯨꯝ ꯄꯥꯟꯈꯤ꯫ ꯃꯊꯪ ꯇꯥꯔꯛꯄꯗ ꯃꯥꯒꯤꯁꯨ ꯌꯨꯝ ꯄꯥꯟꯕꯒꯤ ꯃꯇꯝ ꯂꯥꯟꯈꯤꯒꯗꯧꯔꯦ ꯍꯥꯏꯅꯔꯛꯄꯗꯒꯤ ꯃꯔꯤ ꯃꯇꯥ ꯈꯔꯅ ꯍꯣꯠꯅꯕꯤꯗꯨꯅ ꯅꯨꯄꯤ ꯑꯃ ꯍꯥꯏꯅ ꯁꯤꯡꯅꯗꯨꯅ ꯌꯨꯝꯕꯥꯟ ꯂꯝꯕꯤꯗ ꯈꯣꯡꯗꯥꯈꯤ꯫ ꯌꯨꯝꯕꯥꯟ ꯂꯝꯕꯤꯗ ꯈꯣꯡꯗꯥꯔꯛꯄ ꯆꯍꯤ 2ꯒꯤ ꯃꯅꯨꯡꯗ ꯃꯆꯥꯅꯨꯄꯥ ꯑꯃ ꯐꯪꯖꯈꯤ꯫ ꯉꯁꯤꯗꯤ ꯃꯆꯥꯅꯨꯄꯥꯗꯨ ꯆꯍꯤ 6 ꯍꯥꯏꯔꯛꯂꯦ꯫ ꯃꯤꯑꯣꯏꯕ ꯑꯩꯈꯣꯏꯒꯤ ꯄꯨꯟꯁꯤ ꯈꯣꯡꯆꯠ ꯀꯔꯝꯕ ꯃꯤꯀꯨꯞꯇ ꯀꯔꯤ ꯑꯣꯏꯔꯛꯀꯗꯕ ꯍꯥꯏꯕ ꯉꯝꯗꯕ ꯑꯃꯅꯤ꯫ ꯁꯥꯃꯨꯒꯤ ꯄꯨꯟꯁꯤ ꯈꯣꯡꯆꯠ ꯇꯥꯡꯀꯛ ꯑꯁꯤꯗ ꯅꯥꯟꯊꯣꯛꯄꯗ ꯋꯥꯔꯒꯗꯕ ꯏꯔꯩ ꯑꯃꯗ ꯂꯩꯁꯤꯟꯗꯨꯅ ꯄꯜꯂꯛꯈꯤ꯫ ꯁꯥꯃꯨ ꯃꯃꯥꯒꯤ ꯃꯇꯧ ꯑꯗꯨꯗ ꯇꯧꯐꯝ ꯈꯪꯗꯕꯗꯒꯤ ꯃꯃꯥ ꯇꯥꯍꯟꯗꯅ ꯂꯣꯟꯅ ꯃꯥꯒꯤ ꯅꯨꯄꯤ ꯔꯣꯃꯥꯒ ꯀꯔꯝꯅ ꯇꯧꯁꯤꯒꯦ ꯍꯥꯏꯗꯨꯅ ꯇꯥꯟꯅꯩ꯫ ꯑꯗꯨꯕꯨ ꯀꯔꯤ ꯇꯧꯒꯗꯕ ꯍꯥꯏꯕꯗꯨꯗꯤ ꯃꯍꯤ ꯇꯥꯍꯟꯕ ꯉꯝꯗꯦ꯫ ꯈꯟꯕ ꯃꯈꯩ ꯈꯟꯅꯔꯒ ꯔꯣꯃꯥꯅ ꯁꯥꯃꯨꯉꯧꯗ ꯍꯥꯏꯔꯛꯈꯤ, "ꯅꯈꯣꯏꯒꯤ ꯁ꯭ꯀꯨꯜꯗꯒꯤ ꯂꯨꯄꯥ 5,000-6,000ꯇꯪ ꯑꯦꯗꯚꯥꯟꯁ ꯑꯣꯏꯅ ꯂꯧꯕ ꯌꯥꯒꯗ꯭ꯔꯥ ꯍꯥꯏꯗꯨꯅ ꯉꯥꯡꯅꯗꯨꯅ ꯌꯦꯡꯉꯨ꯫ ꯌꯥꯅꯔꯒꯗꯤ ꯃꯇꯨꯡꯗ ꯊꯥ ꯊꯥꯒꯤ ꯑꯣꯏꯅ ꯈꯖꯤꯛ ꯈꯖꯤꯛ ꯁꯤꯡꯒꯠꯂꯒ ꯂꯣꯏꯔꯦ꯫" ꯑꯇꯩ ꯄꯥꯝꯕꯩ ꯎꯗꯕꯗꯒꯤ ꯁꯥꯃꯨꯉꯧ ꯋꯥꯐꯝꯗꯨ ꯌꯥꯕ ꯇꯥꯈꯤ꯫ ꯃꯊꯪꯒꯤ ꯅꯨꯃꯤꯠ ꯃꯥꯅ ꯁꯨꯔꯤꯕ ꯁ꯭ꯀꯨꯜ ꯑꯗꯨꯒꯤ ꯑꯣꯖꯥ ꯃꯀꯣꯛ ꯑꯗꯨꯗ ꯈꯨꯗꯣꯡꯆꯥꯗꯕ ꯑꯋꯥꯕ ꯄꯨꯝꯅꯃꯛ ꯇꯝꯗꯨꯅ ꯋꯥꯐꯝꯗꯨ ꯐꯣꯡꯗꯣꯛꯂꯤ꯫ ꯑꯣꯖꯥ ꯃꯀꯣꯛ ꯑꯗꯨꯅ ꯋꯥꯐꯝꯗꯨ ꯃꯥꯅꯗꯤ ꯄꯨꯕ ꯉꯝꯕ ꯅꯠꯇꯦ, ꯁ꯭ꯀꯨꯜ ꯃꯦꯅꯦꯖꯤꯡ ꯀꯃꯤꯇꯤꯒꯤ ꯄ꯭ꯔꯁꯤꯗꯦꯟꯠꯒ ꯇꯥꯟꯅꯔꯒ ꯁꯤꯟꯕ ꯌꯥꯕ꯭ꯔꯥ ꯌꯦꯡꯒꯦ ꯍꯥꯏꯗꯨꯅ ꯈꯪꯍꯜꯂꯛꯈꯤ꯫ ꯂꯨꯄꯥ 5,000 ꯑꯦꯗꯚꯥꯟꯁ ꯑꯣꯏꯅ ꯑꯣꯖꯥ ꯃꯀꯣꯛꯇꯨꯗ ꯍꯥꯏꯖꯔꯨꯕ ꯑꯗꯨꯒꯤ ꯅꯨꯃꯤꯠ 4ꯅꯤ ꯃꯇꯨꯡꯗ ꯐꯪꯈꯤ꯫ ꯂꯨꯄꯥ 5,000ꯗꯨ ꯁ꯭ꯀꯨꯜꯗꯒꯤ ꯂꯧꯔꯒ ꯃꯌꯨꯝꯗ ꯍꯜꯂꯛꯄꯒꯤ ꯂꯝꯕꯤ ꯂꯝꯁꯥꯡꯗꯨ ꯁꯥꯃꯨꯉꯧ ꯋꯥꯈꯜ ꯃꯑꯣꯟ ꯃꯑꯣꯟ ꯈꯟꯗꯨꯅ ꯂꯥꯛꯈꯤ꯫ "ꯍꯌꯦꯡꯗꯤ ꯃꯃꯥꯕꯨ ꯇꯥꯎꯕꯟꯗ ꯄꯨꯈꯠꯇꯨꯅ ꯃꯊꯧ ꯇꯥꯕ ꯇꯦꯁꯁꯤꯡ ꯑꯗꯨ ꯁꯣꯏꯗꯅ ꯇꯧꯊꯣꯛꯎꯔꯒꯦ, ꯑꯗꯨꯒ ꯂꯦꯝꯍꯧꯕ ꯁꯦꯜ ꯈꯔꯗꯨꯅ ꯁꯣꯏꯗꯅ ꯍꯥꯏꯔꯛꯀꯗꯕ ꯍꯤꯗꯥꯛ ꯂꯥꯡꯊꯛ ꯈꯔꯗꯨ ꯂꯧꯔꯒ ꯄꯤꯖꯔꯒꯦ" ꯍꯥꯏꯗꯨꯅ ꯈꯜꯂꯤ꯫ ꯑꯇꯩꯁꯨ ꯃꯐꯥꯡ ꯋꯥꯈꯜ ꯀꯌꯥꯅꯤ ꯈꯜꯂꯤꯕ꯫ ꯁꯥꯃꯨꯉꯧ ꯃꯥꯒꯤ ꯁꯥꯏꯀꯜꯗꯨ ꯅꯔꯤꯕꯥꯟꯒꯤ ꯃꯆꯤ ꯑꯃꯗ ꯊꯅꯝꯂꯒ ꯏꯃꯨꯡꯗ ꯆꯪꯂꯛꯈꯤ꯫ ꯃꯥꯒꯤ ꯅꯨꯄꯤ ꯔꯣꯃꯥꯗ ꯁꯦꯜ ꯐꯪꯂꯛꯄꯒꯤ ꯄꯥꯎꯗꯨ ꯇꯝꯂꯒ ꯀꯔꯝꯅ ꯀꯔꯤ ꯇꯧꯁꯤꯒꯦ ꯍꯥꯏꯗꯨꯅ ꯇꯥꯟꯅꯅꯕ ꯊꯤꯔꯛꯈꯤ꯫ ꯏꯃꯨꯡꯗ ꯆꯪꯈꯤꯕꯗꯗꯤ ꯔꯣꯃꯥ ꯃꯈꯣꯏꯒꯤ ꯑꯃꯠꯇ ꯉꯥꯏꯖꯔꯕ ꯃꯆꯥꯅꯤꯄꯥ ꯑꯗꯨꯅ ꯐꯃꯨꯡꯗ ꯍꯤꯞꯂꯒ ꯃꯅꯥꯛꯇ ꯐꯝꯗꯨꯅ ꯂꯩꯔꯝꯃꯤ꯫ ꯁꯥꯃꯨꯉꯧ ꯃꯄꯨꯛꯅꯤꯡꯗ ꯀꯔꯤꯕꯨ ꯇꯧꯔꯕ ꯍꯥꯏꯗꯨꯅ ꯆꯤꯡꯅꯕ ꯑꯃ ꯐꯥꯎꯔꯛꯈꯤ꯫ ꯃꯐꯤ ꯍꯣꯡꯒꯦ ꯈꯜꯂꯝꯕꯗꯨ ꯍꯣꯡꯗꯅ ꯃꯅꯥꯛ ꯆꯪꯁꯤꯜꯂꯒ ꯍꯪꯂꯤ, "ꯑꯉꯥꯡꯗꯨ ꯀꯔꯤ ꯇꯧꯔꯦ? ꯍꯤꯞꯃꯤꯟꯅꯗꯨꯅ ꯂꯩꯔꯕꯗꯤ ꯃꯃꯥ?" ꯔꯣꯃꯥ ꯑꯉꯥꯡꯗꯨ ꯊꯥꯗꯣꯛꯂꯝꯂꯒ ꯍꯧꯒꯠꯂꯒ ꯁꯥꯃꯨꯉꯧꯗ ꯑꯣꯟꯁꯤꯜꯂꯛꯂꯒ ꯍꯥꯏꯔꯛꯏ, "ꯏꯕꯨꯡꯉꯣ ꯑꯁꯤ ꯅꯪꯅ ꯁ꯭ꯀꯨꯜ ꯆꯠꯈ꯭ꯔꯕ ꯃꯇꯨꯡꯗꯒꯤ ꯃꯁꯥ ꯅꯨꯡꯉꯥꯏꯇꯦ ꯍꯥꯏꯗꯨꯅ ꯍꯤꯞꯇꯨꯅ ꯂꯩꯈꯤ꯫ ꯃꯁꯥꯁꯤ ꯈꯔꯁꯨ ꯁꯥꯒꯠꯂꯤ꯫ ꯆꯥꯛꯁꯨ ꯆꯥꯅꯤꯡꯗꯦ ꯍꯥꯏꯗꯨꯅ ꯆꯥꯛ ꯆꯥꯎ ꯍꯥꯏꯕ ꯌꯥꯗ꯭ꯔꯦ꯫ ꯃꯈꯥ ꯂꯩꯀꯥꯏꯒꯤ ꯈꯨꯔꯥ ꯃꯣꯙꯨꯗꯒꯤ ꯍꯣꯃꯤꯌꯣꯒꯤ ꯍꯤꯗꯥꯛ ꯈꯔ ꯂꯧꯔꯨꯔꯒ ꯄꯤꯖꯔꯕꯅꯤ꯫ ꯑꯗꯨꯕꯨ ꯍꯧꯖꯤꯛ ꯐꯥꯎꯕꯗꯤ ꯃꯥꯒꯤ ꯅꯨꯡꯉꯥꯏꯇꯕꯁꯤ ꯏꯍꯟ ꯍꯟꯗꯦ꯫" ꯁꯥꯃꯨꯉꯧ ꯃꯆꯥꯒꯤ ꯃꯅꯥꯛꯇ ꯆꯪꯗꯨꯅ ꯃꯔꯥꯏꯕꯛ ꯄꯥꯏꯗꯨꯅ ꯌꯦꯡꯉꯤ꯫ ꯃꯃꯤꯠ ꯎꯏꯁꯤꯟꯗꯨꯅ ꯂꯩꯔꯤꯕ ꯃꯆꯥꯅꯤꯄꯥꯅ ꯃꯃꯤꯠꯇꯨ ꯄꯥꯡꯊꯣꯛꯂꯒ ꯃꯆꯥꯗ ꯍꯪꯉꯤ, "ꯏꯕꯨꯡꯉꯣ, ꯅꯁꯥꯗꯨ ꯀꯔꯤ ꯇꯧꯒꯦ? ꯅꯪꯕꯨ ꯑꯌꯨꯛꯇꯤ ꯏꯐ ꯐꯅ ꯅꯨꯡꯉꯥꯏꯅ ꯂꯩꯍꯧꯕꯗꯥꯏꯅꯦ?" ꯃꯆꯥꯅꯤꯄꯥꯅ ꯇꯞꯅ ꯈꯨꯝꯂꯛꯏ, "ꯈꯪꯗꯦ, ꯅꯨꯡꯉꯥꯏꯇꯦ꯫" "ꯀꯔꯤꯁꯨ ꯇꯧꯔꯣꯏ, ꯃꯔꯥꯏꯅ ꯐꯖꯈꯤꯅꯤ꯫ ꯀꯔꯤ ꯆꯥꯅꯤꯡꯉꯤ?" "ꯀꯔꯤꯁꯨ ꯆꯥꯅꯤꯡꯗꯦ," ꯃꯆꯥꯅ ꯇꯦꯟꯅ ꯈꯨꯝꯂꯛꯈꯤꯕꯅꯤ꯫ "ꯇꯨꯃꯤꯟꯅ ꯍꯤꯞꯄꯨ, ꯃꯄꯥ ꯐꯤꯔꯣꯜ ꯑꯃꯨꯛꯇ ꯍꯣꯡꯗꯣꯛꯀꯦ꯫" ꯁꯥꯃꯨꯉꯧ ꯐꯤꯔꯣꯜ ꯍꯣꯡꯗꯣꯛꯂꯒ ꯔꯣꯃꯥꯕꯨ ꯀꯧꯁꯤꯜꯂꯒ ꯐꯝꯃꯤꯟꯅꯩ꯫ ꯁꯥꯃꯨꯉꯧꯅ ꯍꯥꯏ, "ꯁ꯭ꯀꯨꯜꯗ ꯁꯦꯜ ꯈꯔ ꯑꯦꯗꯚꯥꯟꯁ ꯈꯔ ꯍꯥꯏꯅꯕꯗꯨ ꯌꯥꯕꯤꯗꯨꯅ 5000 ꯄꯤꯔꯛꯂꯦ꯫ ꯊꯥꯒꯤ ꯁꯦꯟꯐꯝꯗꯒꯤ ꯂꯨꯄꯥ 500 ꯇꯧꯗꯨꯅ ꯀꯛꯄꯗ ꯌꯥꯅꯗꯨꯅ ꯂꯧꯔꯛꯄꯅꯤ꯫ ꯑꯗꯨ ꯀꯔꯝꯅ ꯁꯤꯟꯁꯤꯒꯦ? ꯍꯌꯦꯡꯁꯤ ꯏꯃꯥꯕꯨ ꯄꯨꯈꯠꯂꯒ ꯗꯣꯛꯇꯔꯅ ꯍꯥꯏꯔꯛꯄ ꯇꯦꯁꯁꯤꯡ ꯑꯗꯨ ꯇꯧꯊꯣꯛꯁꯤꯔꯥ ꯈꯟꯕꯅꯤ꯫ ꯃꯗꯨꯒꯤꯗꯃꯛꯇ ꯁꯦꯜꯗꯨ ꯄꯨꯔꯛꯄꯅꯤꯅ ꯄꯨꯊꯣꯛꯂꯕꯗꯤ ꯐꯩ, ꯑꯗꯨꯕꯨ ꯃꯔꯛꯁꯤꯗ ꯑꯉꯥꯡꯁꯤꯅ ꯑꯃꯨꯛ ꯃꯁꯥ ꯅꯨꯡꯉꯥꯏꯔꯛꯇ꯭ꯔꯤꯕꯁꯤꯕꯨ, ꯁꯤꯅ ꯑꯃꯨꯛ ꯀꯔꯤ ꯑꯣꯏꯔꯛꯄ ꯈꯪꯗ꯭ꯔꯤꯕꯁꯤꯅꯤ꯫ ꯀꯔꯤꯁꯨ ꯇꯧꯔꯣꯏꯗ꯭ꯔꯥ ꯈꯜꯂꯤꯗ꯫ ꯏꯃꯥꯗ ꯋꯥꯐꯝꯁꯤ ꯍꯧꯗꯣꯛꯈꯤꯔꯣꯏꯁꯤ꯫ ꯑꯉꯥꯡꯁꯤꯒꯤ ꯃꯑꯣꯡꯁꯤ ꯍꯌꯦꯡ ꯐꯥꯎꯕꯇꯪ ꯌꯦꯡꯈꯤꯁꯤ꯫ ꯃꯈꯥ ꯇꯥꯕꯗꯨ ꯍꯌꯦꯡ ꯈꯪꯕ ꯍꯥꯏꯕꯗꯨꯅꯤ꯫" ꯅꯨꯃꯤꯗꯥꯡꯗꯨ ꯈꯨꯔꯥ ꯃꯣꯙꯨꯅ ꯄꯤꯔꯛꯄ ꯍꯣꯃꯤꯌꯣꯒꯤ ꯍꯤꯗꯥꯛꯁꯤꯡ ꯑꯗꯨ ꯃꯍꯥꯛꯅ ꯍꯥꯏꯔꯛꯄ ꯃꯇꯨꯡ ꯏꯟꯅ ꯄꯤꯖꯔꯒ ꯑꯉꯥꯡꯗꯨ ꯇꯨꯝꯕ ꯊꯦꯝꯗꯨꯅ ꯇꯨꯝꯍꯟꯈꯔꯦ꯫ ꯃꯁꯥ ꯁꯥꯕꯗꯨꯁꯨ ꯏꯍꯟ ꯍꯟꯗ꯭ꯔꯤ꯫ ꯑꯗꯨꯒ ꯆꯥꯅꯤꯡꯗꯦ ꯍꯥꯏꯗꯨꯅ ꯅꯨꯃꯤꯗꯥꯡꯗꯨ ꯀꯔꯤꯃꯠꯇ ꯆꯥꯈꯤꯗꯦ꯫ ꯁꯥꯃꯨꯉꯧ ꯑꯃꯗꯤ ꯔꯣꯃꯥꯁꯨ ꯆꯥꯐꯝ ꯊꯛꯐꯝ ꯈꯪꯗꯅ ꯏꯆꯥ ꯆꯥꯕ ꯌꯥꯅꯈꯤꯗꯦ꯫ ꯔꯣꯃꯥ ꯑꯃꯗꯤ ꯁꯥꯃꯨꯉꯧ ꯑꯍꯤꯡ ꯆꯨꯞꯄ ꯇꯨꯝꯕ ꯌꯥꯈꯤꯗꯦ꯫ ꯔꯣꯃꯥ ꯃꯅꯥꯛꯇ ꯍꯤꯞꯂꯤꯕ ꯃꯆꯥꯗꯨꯒꯤ ꯃꯁꯥꯗꯨ ꯂꯦꯞꯇꯅ ꯅꯥꯟꯗꯨꯅ ꯁꯤꯠꯇꯨꯅ ꯃꯁꯥ ꯁꯥꯕꯗꯨ ꯍꯟꯕ꯭ꯔꯥ ꯍꯥꯏꯗꯨꯅ ꯌꯦꯡꯗꯨꯅ ꯂꯩꯈꯤ꯫ ꯁꯥꯃꯨꯉꯧꯅ ꯁꯝꯅꯍꯟꯕ ꯉꯝꯗ꯭ꯔꯕ ꯃꯐꯥꯡ ꯃꯐꯥꯡ ꯋꯥꯈꯜ ꯀꯌꯥꯗ ꯇꯨꯝꯊꯕ ꯉꯝꯈꯤꯗꯦ꯫ ꯃꯔꯛ ꯃꯔꯛꯇ ꯍꯧꯒꯠꯂꯛꯇꯨꯅ ꯃꯆꯥꯒꯤ ꯐꯤꯕꯝ ꯍꯪꯂꯤ꯫ ꯑꯗꯨꯗꯒꯤ ꯅꯣꯡꯉꯥꯜꯂꯝꯗꯥꯏꯗ ꯀꯔꯝꯕ ꯃꯤꯀꯨꯞꯇ ꯇꯨꯝꯊꯈꯤꯕ ꯈꯪꯍꯧꯗ꯭ꯔꯦ꯫ ꯑꯌꯨꯛꯇꯨ ꯁꯥꯃꯨꯉꯧ ꯃꯍꯧꯁꯥꯒꯨꯝ ꯉꯟꯇꯥ ꯍꯧꯒꯠꯂꯤ꯫ ꯑꯗꯨꯕꯨ ꯔꯣꯃꯥꯗꯤ ꯃꯥꯅ ꯑꯃꯨꯛ ꯈꯔ ꯍꯦꯟꯅ ꯊꯦꯡꯊꯅ ꯇꯨꯝꯊꯈꯤꯕꯅꯤꯅ ꯃꯤꯀꯞ ꯊꯣꯛꯂꯛꯄ ꯈꯔ ꯊꯦꯡꯊꯔꯦ꯫ ꯁꯥꯃꯨꯉꯧꯅ ꯃꯁꯥ ꯅꯣꯝꯅ ꯍꯧꯗꯣꯛꯄꯗ ꯃꯍꯧꯁꯥ ꯍꯧꯕꯗꯒꯤ ꯊꯦꯡꯊꯔꯝꯂꯦ꯫ ꯑꯉꯥꯡꯁꯤꯒꯤ ꯃꯁꯥ ꯁꯥꯕꯁꯤ ꯏꯍꯟ ꯍꯟꯗꯦ꯫ ꯔꯣꯃꯥꯅ ꯑꯉꯥꯡꯒꯤ ꯃꯔꯥꯏꯕꯛ ꯄꯥꯏꯗꯨꯅ ꯌꯦꯡꯂꯒ ꯍꯥꯏꯔꯛꯈꯤꯕꯅꯤ꯫ ꯃꯈꯥ ꯇꯥꯔꯛꯈꯤ, "ꯅꯪ ꯉꯥꯏꯍꯥꯛꯇꯪ ꯃꯅꯥꯛꯁꯤꯗ ꯐꯝꯂꯝꯃꯨ, ꯑꯩ ꯆꯤꯟꯖꯥꯛ ꯁꯦꯡꯂꯒ ꯊꯨꯅ ꯏꯅꯦꯝꯕꯣꯛꯀꯤ ꯆꯥꯅꯕ ꯈꯔ ꯇꯧꯔꯝꯂꯒ ꯂꯥꯛꯀꯦ꯫" ꯔꯃꯥꯅ ꯍꯧꯒꯠꯇꯨꯅ ꯊꯣꯛꯈ꯭ꯔꯕ ꯃꯇꯨꯡ, ꯁꯥꯃꯨꯉꯧ ꯃꯆꯥꯒꯤ ꯃꯅꯥꯛꯇ ꯆꯪꯂꯛꯇꯨꯅ ꯐꯝꯃꯤ꯫ ꯃꯁꯥꯗ ꯉꯥꯡꯕꯤꯔꯒ, "ꯏꯕꯨꯡꯉꯣ, ꯅꯁꯥꯗꯨ ꯀꯔꯤ ꯇꯧꯏ? ꯀꯔꯤ ꯆꯥꯅꯤꯡꯉꯤ ꯍꯥꯏꯌꯨ?" ꯍꯥꯏꯅ ꯍꯪꯉꯤ꯫ ꯑꯉꯥꯡꯗꯨ ꯇꯞꯅ ꯈꯨꯝꯂꯛꯈꯤ, "ꯀꯔꯤꯁꯨ ꯆꯥꯅꯤꯡꯗꯦ꯫" ꯑꯇꯩꯗꯤ ꯃꯈꯥ ꯇꯥꯔꯛꯈꯤꯗꯦ꯫ ꯑꯌꯨꯛ ꯄꯨꯡ 10 ꯇꯥꯕꯒꯤ ꯑꯗꯨꯋꯥꯏꯗꯗꯤ ꯑꯉꯥꯡꯗꯨꯒꯤ ꯃꯁꯥꯗꯨ ꯍꯦꯟꯅ ꯅꯨꯡꯉꯥꯏꯇꯕꯒꯤ ꯃꯑꯣꯡ ꯑꯃ ꯑꯣꯏꯔꯛꯈꯤ꯫ ꯈꯪꯍꯧꯗꯅ ꯑꯣꯅꯤꯡꯂꯛꯇꯨꯅ ꯅꯨꯃꯤꯗꯥꯡ ꯈꯖꯤꯛ ꯆꯥꯈꯤꯕꯗꯨ ꯑꯣꯊꯣꯛꯂꯛꯈꯤ꯫ ꯁꯥꯃꯨꯉꯧꯒꯤ ꯃꯃꯥ ꯏꯃꯥꯍꯟꯕꯤꯁꯨ ꯃꯁꯨꯒꯤ ꯃꯅꯥꯛꯇ ꯂꯥꯛꯇꯨꯅ ꯐꯝꯂꯔꯦ꯫ ꯃꯁꯨꯒꯤ ꯃꯔꯥꯏꯕꯛꯇ ꯄꯥꯏꯗꯨꯅ ꯌꯦꯡꯂꯒ ꯍꯥꯏꯔꯛꯈꯤ, "ꯃꯁꯥꯁꯤ ꯑꯔꯨꯝ ꯀꯟꯅ ꯍꯧꯔꯤ ꯇꯧꯔꯤꯕꯁꯤꯗꯤ꯫ ꯉꯁꯤ ꯈꯔ ꯐꯔꯗ꯭ꯔꯥ ꯍꯥꯏꯔꯒ ꯀꯔꯤꯅꯣ ꯇꯧꯔꯛꯂꯤꯕꯁꯤꯅ? ꯑꯩꯈꯣꯏꯕꯨ ꯑꯋꯥꯕꯗ ꯑꯋꯥꯕ ꯇꯥꯔꯦꯅꯦ꯫" ꯑꯉꯥꯡꯒꯤ ꯈꯨꯌꯥ ꯑꯣꯏꯔꯞꯇ ꯐꯝꯂꯤꯕ ꯔꯣꯃꯥꯅ ꯍꯥꯏꯔꯛꯈꯤ, "ꯏꯅꯦꯝꯕꯣꯛꯀꯤ ꯇꯦꯁꯁꯤꯡ ꯑꯗꯨ ꯈꯔ ꯊꯨꯅ ꯇꯧꯊꯣꯛꯅꯕꯒꯤ ꯀꯟꯅ ꯍꯣꯠꯅꯔꯤꯉꯩ ꯂꯩꯔꯛꯁꯤꯗ ꯀꯔꯤꯅꯣ ꯑꯣꯏꯔꯛꯂꯤꯕꯁꯤ ꯍꯥꯏꯐꯝ ꯈꯪꯗ꯭ꯔꯦ꯫" ꯏꯃꯥꯍꯟꯕꯤꯅ ꯃꯅꯥꯛꯇ ꯐꯝꯂꯤꯕ ꯁꯥꯃꯨꯉꯧꯗ ꯌꯦꯡꯂꯒ, "ꯏꯕꯨꯡꯉꯣ, ꯑꯩꯒꯤ ꯇꯦꯁꯁꯤꯡ ꯑꯗꯨꯗꯤ ꯅꯣꯡꯃ ꯅꯤꯅꯤ ꯆꯣꯟꯊꯔꯕꯁꯨ ꯌꯥꯏ꯫ ꯑꯉꯥꯡꯁꯤꯒꯤ ꯃꯑꯣꯡꯁꯤꯗꯤ ꯑꯁꯨꯝꯅ ꯑꯁꯤꯗ ꯊꯝꯕ ꯌꯥꯗꯦ꯫ ꯖꯍꯥ ꯄꯥꯝꯕꯩ ꯑꯃ ꯇꯧ, ꯊꯤꯔꯒ ꯗꯣꯛꯇꯔ ꯄꯨꯈꯠꯅꯕ ꯇꯧ꯫" ꯁꯥꯃꯨꯉꯧ ꯔꯣꯃꯥꯗ ꯌꯦꯡꯂꯛꯈꯤ꯫ ꯀꯅꯥꯗ ꯀꯔꯤ ꯍꯥꯏꯒꯗꯕ ꯍꯥꯏꯐꯝ ꯈꯪꯈꯤꯗꯦ꯫ ꯔꯣꯃꯥꯁꯨ ꯁꯥꯃꯨꯉꯧꯅ ꯀꯔꯤ ꯍꯥꯏꯔꯛꯄ ꯉꯥꯏꯗꯨꯅ ꯂꯩꯈꯤ꯫